ꯇꯥꯕꯤꯔꯤꯕ ꯈ꯭ꯋꯥꯏ ꯄꯨꯝꯅꯃꯛꯄꯨ ꯆꯦꯅꯦꯜꯁꯤꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤ ꯑꯋꯥ ꯄꯣꯊꯥꯕꯗ ꯉꯥꯏꯍꯥꯛꯇ ꯑꯣꯏꯔꯕꯁꯨ ꯃꯇꯦꯡ ꯄꯥꯡꯖꯕ ꯑꯣꯏꯅ ꯆꯦꯅꯦꯜꯁꯤꯅ ꯄꯥꯗꯝ ꯍꯥꯏꯕ ꯋꯥꯔꯤꯗꯨꯒꯤ ꯑꯍꯨꯝꯁꯨꯕ ꯑꯃꯗꯤ ꯑꯔꯣꯏꯕ ꯁꯔꯨꯛ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯃꯤꯃꯥꯟꯕꯤꯅ ꯐꯤꯔꯩꯗꯒꯤ ꯌꯥꯏꯒꯤ ꯍꯨ ꯑꯗꯨ ꯂꯧꯊꯣꯛꯂꯒ ꯊꯣꯡꯂꯤꯕ ꯌꯦꯟꯁꯥꯡꯗ ꯍꯥꯞꯂꯦ꯫ ꯑꯁꯨꯝꯅ ꯃꯨꯟꯅꯕ ꯊꯣꯡꯂꯕꯗ, "ꯏꯃꯥ, ꯆꯥꯕ ꯍꯧꯕꯤꯔꯣ, ꯑꯩꯗꯤ ꯑꯀꯪꯕ ꯁꯥꯁꯤ ꯑꯣꯏꯅ ꯆꯥꯖꯔꯒꯦ꯫ ꯑꯍꯤꯡꯕ ꯆꯥꯃꯟꯗꯨꯅ ꯆꯥꯅꯤꯡꯂꯛꯇ꯭ꯔꯦ" ꯍꯥꯏꯔꯛꯈꯤ꯫ ꯃꯗꯨꯗ ꯍꯤꯡꯆꯥꯕꯤꯅ, "ꯐꯔꯦ, ꯑꯗꯨ ꯑꯣꯏꯔꯕꯗꯤ ꯅꯪꯅ ꯑꯀꯪꯕꯗꯨ ꯆꯥꯖꯔꯣ, ꯏꯃꯥꯗꯤ ꯑꯊꯣꯡꯕꯗꯨ ꯑꯣꯏꯅ ꯆꯥꯔꯒꯦ" ꯍꯥꯏꯗꯨꯅ ꯃꯥꯒꯤ ꯃꯃꯥꯡꯗ ꯈꯥꯡꯖꯥꯎ ꯑꯗꯨ ꯊꯥꯡꯖꯤꯟꯗꯨꯅ ꯆꯥꯕ ꯍꯧꯈ꯭ꯔꯦ꯫ ꯃꯥꯅ ꯍꯥꯏꯔꯛꯈꯤ, "ꯏꯕꯦꯝꯃ, ꯃꯁꯤꯗꯤ ꯅꯍꯥꯟ ꯃꯈꯩ ꯆꯥꯕꯗꯒꯤ ꯍꯦꯟꯅ ꯍꯥꯎꯏ꯫ ꯅꯪꯁꯨ ꯈꯔ ꯆꯥꯒꯦ ꯍꯥꯏꯕ꯭ꯔꯣ?" ꯍꯪꯂꯛꯈꯤ꯫ ꯃꯗꯨꯗ ꯃꯤꯃꯥꯟꯕꯤꯅ, "ꯑꯩꯗꯤ ꯑꯀꯪꯕꯁꯤ ꯑꯣꯏꯅ ꯆꯥꯖꯔꯒꯦ, ꯑꯊꯣꯡꯕꯗꯨ ꯆꯥꯃꯟꯗꯨꯅ ꯍꯩꯅꯗ꯭ꯔꯦ" ꯍꯥꯏꯔꯛꯈꯤ꯫ ꯃꯗꯨꯗ, "ꯑꯗꯨ ꯑꯣꯏꯔꯕꯗꯤ ꯏꯃꯥꯅ ꯂꯣꯏꯅ ꯆꯥꯔꯒꯦ" ꯍꯥꯏꯗꯨꯅ ꯈꯥꯡꯒꯤ ꯃꯍꯤꯁꯤꯡ ꯑꯗꯨ ꯐꯥꯎꯕ ꯑꯃꯠꯇ ꯈꯥꯛꯇꯅ ꯊꯛꯆꯤꯟꯈ꯭ꯔꯦ꯫ ꯃꯍꯥꯛ ꯃꯈꯨꯠ ꯃꯁꯥ ꯍꯥꯝꯗꯣꯛꯂꯒ, "ꯏꯃꯥꯗꯤ ꯄꯣꯊꯥꯅꯤꯡꯂꯦ꯫ ꯅꯪꯅ ꯆꯥꯅꯤꯡꯕ ꯆꯥꯔꯒ ꯅꯪꯁꯨ ꯄꯣꯊꯥꯔꯣ꯫ ꯏꯃꯥ ꯆꯪꯂꯦ" ꯍꯥꯏꯗꯨꯅ ꯃꯥꯒꯤ ꯇꯨꯝꯐꯝ ꯑꯗꯨꯗ ꯆꯪꯗꯨꯅ ꯄꯣꯊꯥꯈ꯭ꯔꯦ꯫ ꯃꯍꯥꯛ ꯌꯥꯏ ꯑꯗꯨꯒꯤ ꯃꯍꯨꯅ ꯍꯦꯛ ꯆꯪꯈꯤꯕꯒ ꯇꯨꯝꯊꯈ꯭ꯔꯦ꯫ ꯃꯤꯃꯥꯟꯕꯤ ꯀꯔꯤꯁꯨ ꯆꯥꯗꯅ ꯃꯈꯨꯠ ꯃꯁꯥ ꯍꯥꯝꯗꯣꯛꯇꯨꯅ ꯃꯧꯄ꯭ꯋꯥꯅ ꯑꯉꯥꯡ ꯑꯣꯏꯔꯤꯉꯩꯗ ꯃꯆꯤꯟ ꯃꯧꯄ꯭ꯋꯥ ꯃꯄꯥ ꯃꯃꯥꯒꯤ ꯄꯗꯝ ꯆꯩ ꯄꯨꯊꯣꯛꯇꯨꯅ ꯃꯆꯦ ꯑꯗꯨꯅ ꯀꯥꯎꯗꯅꯕ ꯇꯥꯛꯄꯤꯈꯤꯕꯁꯤꯡ ꯑꯗꯨ ꯅꯤꯡꯁꯤꯡꯂꯒ ꯃꯆꯦ ꯑꯗꯨꯒꯤ ꯃꯃꯤꯠꯇꯒꯤ ꯄꯤꯔꯥꯡ ꯁꯤꯟꯊꯗꯨꯅ ꯑꯍꯤꯡ ꯑꯗꯨ ꯇꯨꯝꯕ ꯌꯥꯗꯅ ꯂꯩꯈ꯭ꯔꯦ꯫ ꯃꯥꯅ ꯑꯍꯤꯡ ꯍꯧꯒꯠꯇꯨꯅ ꯍꯤꯡꯆꯥꯕꯤꯒꯤ ꯅꯥꯛꯇ ꯆꯪꯁꯤꯜꯂꯛꯇꯨꯅ ꯌꯦꯡꯕꯗ ꯍꯤꯡꯆꯥꯕꯤꯒꯤ ꯐꯤꯕꯝ ꯑꯗꯨ ꯑꯉꯛꯄ ꯃꯑꯣꯡꯗ ꯂꯩꯔꯝꯈꯤ꯫ ꯅꯍꯥꯟ ꯃꯈꯩꯗꯤ ꯍꯤꯡꯆꯥꯕꯤꯒꯤ ꯃꯨꯔꯇꯤ ꯄꯨꯊꯣꯛꯇꯅ ꯃꯤꯒꯤ ꯃꯨꯔꯇꯤꯗ ꯃꯥꯕꯨ ꯀꯤꯈꯤꯅꯤ ꯈꯟꯗꯨꯅ ꯂꯩꯔꯝꯕꯗꯨ ꯉꯁꯤꯗꯤ ꯃꯍꯥꯛ ꯁꯤꯔꯕ ꯑꯗꯨꯗ ꯑꯉꯛꯄꯒꯤ ꯃꯁꯛ ꯑꯃ ꯑꯣꯏꯈ꯭ꯔꯦ꯫ ꯃꯥꯒꯤ ꯄꯣꯊꯥꯐꯝ ꯀꯥ ꯑꯗꯨ ꯄꯨꯡꯊꯟ ꯊꯟꯅ ꯃꯔꯩꯗꯨ ꯊꯒꯥꯏꯃꯨꯛ ꯁꯥꯡꯅ ꯇꯤꯡꯊꯣꯛꯂꯛꯈꯤ꯫ ꯃꯅꯥ ꯑꯅꯤꯗꯨꯅ ꯐꯧꯔꯥ ꯐꯧꯔꯥꯃꯨꯛ ꯄꯥꯛꯏ꯫ ꯃꯁꯝꯗꯨ ꯇꯔꯟ ꯇꯔꯜꯂꯤ꯫ ꯃꯥꯒꯤ ꯁꯥꯡꯂꯕ ꯃꯌꯥꯁꯤꯡ ꯑꯗꯨ ꯎꯕꯗ ꯑꯉꯛꯄꯒꯤ ꯃꯁꯛꯅꯤ꯫ ꯃꯃꯤꯠ ꯑꯅꯤꯗꯨ ꯐꯟ ꯆꯣꯡꯊꯣꯛꯇꯨꯅ ꯂꯩꯕ ꯎꯏ꯫ ꯃꯗꯨ ꯎꯕꯗ ꯃꯤꯃꯥꯟꯕꯤ ꯀꯧꯕꯤ ꯏꯕꯦꯝꯃꯗꯨ ꯄꯥꯈꯠꯇꯨꯅ ꯀꯟꯅ ꯂꯥꯎꯔꯛꯈꯤ꯫ ꯃꯥꯒꯤ ꯑꯀꯤꯕꯒꯤ ꯈꯣꯜꯂꯥꯎ ꯈꯣꯟꯖꯦꯜ ꯑꯗꯨ ꯍꯧꯅ ꯂꯥꯎꯔꯛꯄ ꯑꯗꯨꯗ ꯃꯧꯄ꯭ꯋꯥ ꯅꯤꯄꯥ ꯃꯤꯃꯥꯟꯕ ꯇꯨꯝꯕ ꯌꯥꯗꯅ ꯂꯩꯔꯤꯕ ꯃꯍꯥꯛ ꯂꯣꯠꯐꯝ ꯑꯗꯨꯗꯒꯤ ꯃꯆꯦꯒꯤ ꯈꯣꯟꯐꯝ ꯑꯗꯨ ꯇꯥꯕꯗ ꯂꯩꯕ ꯌꯥꯔꯛꯇꯕꯗꯒꯤ ꯃꯥꯅ ꯄꯨꯔꯛꯄ ꯊꯥꯡ ꯃꯆꯥ ꯑꯗꯨ ꯌꯦꯞꯁꯤꯟꯗꯨꯅ ꯃꯆꯦꯒꯤ ꯅꯥꯛꯇ ꯆꯠꯅꯕ ꯇꯧꯔꯛꯂꯤ꯫ ꯃꯗꯨꯗ ꯃꯄꯥꯗꯨꯅ "ꯀꯔꯤ ꯇꯧꯔꯦ ꯏꯕꯨꯡꯉꯣ?" ꯍꯥꯏꯅ ꯍꯪꯂꯛꯂꯕꯗ ꯃꯥꯅ ꯈꯨꯝꯃꯤ, "ꯄꯥꯕ, ꯏꯆꯦ ꯑꯁꯤ ꯀꯔꯤꯅꯣ ꯑꯃ ꯇꯧꯔꯦ꯫ ꯃꯍꯥꯛ ꯑꯀꯤꯕꯒꯤ ꯈꯣꯟꯐꯝ ꯃꯥꯜꯂꯤ꯫ ꯑꯩꯅ ꯏꯆꯦꯒꯤ ꯅꯥꯛꯇ ꯆꯠꯆꯔꯨꯔꯒꯦ" ꯍꯥꯏꯔꯛꯈꯤ꯫ ꯋꯥꯗꯨ ꯇꯥꯔꯒ ꯃꯄꯥꯗꯨꯅ, "ꯏꯕꯨꯡꯉꯣ, ꯀꯔꯤꯒꯤ ꯏꯆꯥ ꯅꯊꯟꯇ ꯆꯠꯀꯅꯤ? ꯏꯄꯥꯁꯨ ꯆꯠꯀꯅꯤ" ꯍꯥꯏꯗꯨꯅ ꯃꯄꯥ ꯃꯆꯥ ꯆꯠꯂꯛꯂꯤ꯫ ꯃꯗꯨꯗ ꯎꯆꯤ ꯑꯗꯨꯅ ꯊꯨꯅ ꯆꯠꯈꯤꯗꯨꯅ ꯃꯆꯦꯒꯤ ꯅꯥꯛꯇ ꯌꯧꯈꯤ꯫ ꯎꯆꯤ ꯑꯗꯨ ꯎꯕꯗ ꯃꯆꯦ ꯑꯗꯨ ꯑꯃꯨꯛ ꯄꯥꯈꯠꯇꯨꯅ ꯂꯥꯎꯔꯛꯈꯤ꯫ ꯃꯇꯝ ꯑꯗꯨꯗ ꯃꯄꯥ ꯃꯆꯥ ꯌꯧꯁꯤꯜꯂꯛꯇꯨꯅ ꯃꯧꯄ꯭ꯋꯥꯅ, "ꯏꯆꯦ ꯀꯔꯤ ꯇꯧꯔꯦ? ꯑꯩꯈꯣꯏ ꯂꯥꯛꯂꯦ" ꯍꯥꯏꯔꯛꯈꯤ꯫ ꯃꯥꯒꯤ ꯋꯥꯗꯨ ꯇꯥꯔꯒ ꯃꯆꯦꯅ ꯃꯈꯨꯠ ꯑꯗꯨ ꯎꯆꯤꯗ ꯊꯤꯜꯂꯒ "ꯇꯨ ꯇꯨ" ꯍꯥꯏꯅ ꯇꯥꯛꯏ꯫ ꯃꯗꯨꯗ ꯃꯤꯃꯥꯟꯕꯅ, "ꯏꯆꯦ, ꯃꯁꯤꯗꯤ ꯑꯩꯒꯤ ꯃꯔꯨꯞꯅꯤ꯫ ꯃꯥꯒꯤ ꯃꯄꯥꯟꯗꯒꯤ ꯏꯆꯦꯒꯤ ꯂꯩꯐꯝ ꯈꯪꯂꯤꯕꯅꯤ꯫ ꯏꯆꯦꯅ ꯀꯟꯅ ꯂꯥꯎꯔꯛꯄ ꯑꯗꯨꯗ ꯑꯩꯒꯤ ꯃꯔꯨꯞ ꯑꯁꯤꯅ ꯏꯆꯦꯕꯨ ꯀꯔꯤ ꯇꯧꯔꯕꯒꯦ ꯈꯟꯗꯨꯅ ꯃꯥꯅ ꯍꯥꯟꯅ ꯆꯠꯈꯤꯕꯅꯤ꯫ ꯃꯥꯕꯨꯁꯨ ꯑꯩꯒꯨꯝꯅ ꯏꯆꯦꯕꯨ ꯅꯨꯡꯁꯤꯕ ꯃꯔꯨꯞꯅꯤ ꯈꯟꯕꯤꯌꯨ" ꯍꯥꯏꯔꯛꯈꯤ꯫ ꯃꯗꯨꯗ ꯃꯤꯃꯥꯟꯕꯤꯅ ꯒ꯭ꯌꯥꯟ ꯇꯥꯔꯛꯇꯨꯅ ꯃꯈꯣꯏꯕꯨ ꯍꯤꯡꯆꯥꯕꯤꯅ ꯂꯩꯔꯤꯕ ꯃꯐꯝ ꯑꯗꯨꯗ ꯄꯨꯁꯤꯟꯗꯨꯅ ꯌꯦꯡꯍꯜꯂꯕꯗ ꯃꯄꯥꯗꯨꯅ ꯍꯥꯏꯔꯛꯈꯤ, "ꯏꯆꯥꯁꯥ, ꯍꯧꯖꯤꯛꯇꯤ ꯍꯤꯡꯆꯥꯕꯤꯁꯤ ꯁꯤꯔꯦ꯫ ꯑꯗꯨꯅ ꯏꯄꯥ ꯏꯆꯥ ꯑꯩꯈꯣꯏ ꯑꯍꯨꯝ ꯆꯪꯗꯨꯅ ꯃꯄꯥꯟꯗ ꯂꯩꯔꯤꯕꯁꯤꯡ ꯑꯀꯪꯕꯁꯤꯡ ꯑꯁꯤ ꯄꯨꯁꯤꯟꯗꯨꯅ ꯍꯤꯡꯆꯥꯕꯤꯁꯤ ꯃꯩ ꯊꯥꯗꯣꯛꯂꯝꯂꯁꯤ꯫" ꯑꯁꯨꯝ ꯍꯥꯏꯗꯨꯅ ꯁꯤꯡ ꯑꯀꯪꯕ ꯂꯩꯔꯤꯕ ꯄꯨꯝꯅꯃꯛ ꯍꯣꯟꯖꯤꯟꯗꯨꯅ ꯍꯤꯡꯆꯥꯕꯤꯕꯨ ꯃꯩ ꯊꯥꯗꯣꯛꯂꯝꯂꯒ ꯃꯈꯣꯏꯒꯤ ꯄꯣꯠ ꯊꯝꯐꯝ ꯑꯗꯨꯗ ꯂꯥꯛꯂꯤ꯫ ꯍꯧꯖꯤꯛꯇꯤ ꯅꯣꯡꯁꯨ ꯉꯥꯜꯂꯛꯂꯤ꯫ ꯃꯄꯥ ꯑꯗꯨꯅ ꯃꯆꯥꯅꯨꯄꯤꯕꯨ ꯌꯦꯡꯂꯒ ꯍꯥꯏꯔꯛꯈꯤ, "ꯏꯄꯥꯒꯤ ꯏꯕꯦꯝꯃ, ꯏꯆꯥꯒꯤꯗꯃꯛꯇ ꯅꯃꯥꯅ ꯄꯤꯔꯛꯄ ꯐꯤ ꯃꯌꯣꯝ ꯑꯃ ꯌꯥꯎꯔꯤꯕ ꯑꯁꯤ ꯍꯥꯏꯗꯣꯛꯇꯨꯅ ꯐꯤꯁꯤꯡ ꯑꯁꯤ ꯁꯦꯠ ꯏꯟꯁꯤꯜꯂꯨ꯫" ꯏꯄꯥꯅ ꯏꯆꯥꯒꯤ ꯑꯣꯏꯔꯝꯂꯤꯕ ꯐꯤꯕꯝ ꯑꯁꯤ ꯎꯕꯗ ꯏꯄꯥꯒꯤ ꯊꯃꯣꯏ ꯑꯁꯤ ꯄꯨꯕ ꯉꯝꯗ꯭ꯔꯦ꯫ ꯃꯤꯃꯥꯟꯕꯤꯅ ꯐꯤꯁꯤꯡꯗꯨ ꯂꯧꯗꯨꯅ ꯁꯦꯠ ꯏꯟꯗꯨꯅ ꯃꯄꯥ ꯃꯆꯥ ꯃꯈꯣꯏ ꯑꯍꯨꯝꯗꯨ ꯌꯦꯡꯅꯔꯒ ꯍꯤꯡꯅ ꯍꯤꯡꯅ ꯀꯞꯃꯤꯟꯅꯗꯨꯅ ꯂꯩꯔꯦ꯫ ꯃꯤꯃꯥꯟꯕꯤꯅ ꯃꯄꯥ ꯑꯗꯨꯗ ꯄꯥꯕ ꯍꯥꯏꯅ ꯆꯪꯁꯤꯜꯂꯛꯇꯨꯅ ꯀꯞꯆꯔꯒ ꯈꯨꯔꯨꯝꯖꯔꯗꯨꯅ ꯍꯥꯏꯔꯛꯈꯤ, "ꯏꯃꯥ ꯑꯗꯨꯅ ꯋꯥꯅ ꯑꯩꯈꯣꯏꯕꯨ ꯉꯥꯏꯗꯨꯅ ꯂꯩꯔꯝꯂꯒꯅꯤ, ꯆꯠꯅꯕ ꯇꯧꯔꯁꯤ" ꯍꯥꯏꯖꯔꯛꯈꯤ꯫ ꯃꯗꯨꯗ ꯃꯄꯥ ꯑꯗꯨꯅ, "ꯏꯄꯥꯒꯤ ꯏꯕꯦꯝꯃ, ꯑꯩꯈꯣꯏ ꯌꯥꯎꯔꯤꯕ ꯆꯦꯡꯄꯥꯛꯁꯤꯡ ꯑꯁꯤ ꯈꯔ ꯈꯔ ꯆꯥꯈꯤꯁꯤ, ꯑꯗꯨꯒ ꯆꯠꯁꯤ" ꯍꯥꯏꯗꯨꯅ ꯆꯦꯡꯄꯥꯛ ꯆꯤꯅꯤ ꯆꯥꯃꯤꯟꯅꯗꯨꯅ ꯇꯨꯝꯕꯥꯒꯤ ꯏꯁꯤꯡ ꯊꯛꯃꯤꯟꯅꯗꯨꯅ ꯂꯩꯔꯕꯗ ꯃꯤꯃꯥꯟꯕꯤꯒꯤ ꯄꯨꯛꯅꯤꯡ ꯑꯗꯨ ꯌꯥꯝꯅ ꯅꯨꯡꯁꯤꯔꯛꯈꯤ꯫ ꯅꯍꯥꯟ ꯃꯈꯩ ꯍꯤꯡꯆꯥꯕꯤꯒꯤ ꯁꯨꯝꯍꯠꯄ ꯁꯛꯇꯤꯅ ꯁꯨꯝꯍꯠꯇꯨꯅ ꯇꯥꯏꯕꯪ ꯃꯤꯅꯤ ꯍꯥꯏꯕ ꯈꯪꯍꯟꯗꯅ ꯂꯩꯔꯝꯕꯗꯨ ꯉꯁꯤꯗꯤ ꯇꯥꯏꯕꯪ ꯃꯤꯒꯤ ꯆꯤꯟꯖꯥꯛ ꯆꯥꯕ ꯐꯪꯖꯔꯕꯗ ꯃꯄꯨꯛꯅꯤꯡ ꯅꯨꯡꯁꯤꯔꯛꯇꯨꯅ ꯂꯣꯟꯅ ꯂꯣꯟꯅ ꯃꯄꯥ ꯑꯃꯁꯨꯡ ꯃꯧꯄ꯭ꯋꯥ ꯌꯦꯡꯖꯔꯒ ꯃꯃꯤꯠꯇꯒꯤ ꯃꯄꯤ ꯇꯥꯔꯛꯈꯤ꯫ ꯃꯄꯥ ꯑꯗꯨꯅꯁꯨ ꯃꯆꯥꯅꯨꯄꯤꯅ ꯂꯩꯔꯝꯂꯤꯕ ꯃꯑꯣꯡ ꯃꯇꯧꯁꯤꯡ ꯑꯗꯨ ꯈꯟꯊꯖꯔꯨꯔꯒ ꯃꯃꯤꯠꯇꯒꯤ ꯃꯄꯤ ꯇꯥꯅ ꯂꯩꯖꯔꯤ꯫ ꯍꯧꯖꯤꯛꯇꯤ ꯆꯥꯕ ꯊꯛꯄ ꯂꯣꯏꯔꯕꯗ ꯎꯆꯤꯅ ꯃꯥꯡ ꯊꯥꯔꯒ ꯃꯈꯣꯏ ꯃꯔꯤ ꯂꯥꯛꯄ ꯍꯧꯔꯛꯂꯤ꯫ ꯑꯁꯨꯝꯅ ꯂꯥꯛꯄꯅ ꯅꯨꯃꯤꯠ ꯇꯥꯕ ꯃꯐꯝꯗ ꯂꯦꯛꯊꯣꯛꯂꯒ ꯅꯣꯡꯉꯥꯟꯕꯒ ꯆꯦꯡꯄꯥꯛ ꯆꯤꯅꯤ ꯆꯥꯗꯨꯅ ꯂꯥꯛꯄꯅ ꯊꯥ ꯈꯔꯒꯤ ꯃꯇꯨꯡꯗ ꯃꯌꯨꯝ ꯌꯧꯔꯛꯂꯦ꯫ ꯃꯃꯥ ꯑꯗꯨꯅ ꯃꯄꯥ ꯃꯆꯥ ꯃꯈꯣꯏꯕꯨ ꯌꯥꯝꯅ ꯋꯥꯅ ꯉꯥꯏꯗꯨꯅ ꯂꯩꯖꯔꯝꯈꯤ꯫ ꯃꯍꯥꯛꯅ ꯃꯩ ꯄꯨꯊꯣꯛꯇꯨꯅ ꯄꯨꯝꯅꯃꯛꯄꯨ ꯑꯣꯛꯆꯔꯕ ꯃꯇꯨꯡꯗ ꯃꯤꯃꯥꯟꯕꯤꯕꯨ ꯌꯦꯡꯖꯔꯒ ꯃꯃꯥꯗꯨꯅ ꯍꯤꯡꯅ ꯍꯤꯡꯅ ꯀꯞꯂꯒ, "ꯏꯃꯥꯒꯤ ꯏꯕꯦꯝꯃ, ꯅꯍꯥꯛꯄꯨ ꯃꯥꯡꯂꯝꯒꯅꯤꯗ꯫ ꯏꯆꯥꯒꯤ ꯅꯨꯡꯁꯤꯈ꯭ꯔꯕ ꯁꯛꯇꯝ ꯑꯁꯤꯕꯨ ꯅꯃꯥ ꯑꯩꯅ ꯎꯖꯕ ꯐꯪꯗꯅ ꯂꯩꯔꯝꯒꯅꯤꯗ" ꯍꯥꯏꯔꯒ ꯃꯥꯅ ꯍꯤꯡꯆꯥꯕꯤꯒ ꯂꯩꯃꯤꯟꯅꯔꯝꯒꯗꯕ, ꯁꯤꯕꯗꯤ ꯉꯝꯗꯕꯅꯤꯅ ꯀꯤꯅ ꯀꯤꯅ ꯏꯆꯥꯅ ꯀꯔꯝꯅ ꯂꯦꯜꯂꯝꯒꯗꯕ, ꯀꯔꯝꯅ ꯃꯥꯅ ꯈꯥꯡꯂꯝꯒꯗꯕ ꯄꯨꯝꯅꯃꯛ ꯃꯃꯥꯒꯤ ꯋꯥꯈꯜꯗ ꯆꯤꯡꯁꯤꯟꯗꯨꯅ ꯀꯞꯄ ꯇꯣꯛꯄ ꯉꯝꯗ꯭ꯔꯦ꯫ ꯃꯗꯨꯗ ꯃꯄꯥꯗꯨꯅ ꯍꯥꯏꯔꯛꯈꯤ, "ꯃꯃꯥ, ꯅꯪꯅ ꯀꯔꯤꯅꯣ? ꯍꯧꯖꯤꯛꯇꯤ ꯏꯆꯥ ꯂꯥꯛꯂꯦꯗꯅ, ꯀꯔꯤꯒꯤ ꯑꯃꯨꯛ ꯀꯞꯂꯤꯕꯅꯣ? ꯏꯆꯥꯁꯤꯡꯒꯤ ꯆꯥꯅꯕ ꯂꯥꯡꯕꯤꯔꯣ, ꯏꯆꯥꯕꯨ ꯅꯤꯡꯊꯤꯅ ꯏꯔꯨ ꯃꯥꯏꯊꯕꯤꯔꯣ꯫ ꯑꯗꯨꯗꯤ ꯅꯠꯇꯅ ꯀꯞꯇꯨꯅ ꯑꯗꯨꯝ ꯂꯩꯔꯤꯕ ꯑꯗꯨꯕꯨ ꯀꯔꯤ ꯃꯇꯧꯅꯣ?" ꯍꯥꯏꯔꯛꯈꯤ꯫ ꯃꯄꯥꯗꯨꯒꯤ ꯋꯥꯗꯨ ꯇꯥꯔꯒ ꯃꯃꯥꯗꯨꯅ ꯀꯞꯅ ꯀꯞꯅ ꯍꯥꯏꯔꯛꯈꯤ, "ꯃꯄꯥ, ꯅꯪꯅꯗꯤ ꯑꯩꯕꯨ ꯏꯆꯥ ꯎꯔꯒ ꯀꯔꯤꯒꯤ ꯀꯞꯂꯤꯕꯅꯣ ꯍꯥꯏꯕꯤꯔꯤ? ꯏꯆꯥ ꯑꯁꯤ ꯍꯤꯡꯆꯥꯕꯤ ꯑꯗꯨꯒ ꯀꯔꯝꯅ ꯂꯩꯔꯝꯒꯅꯤ? ꯃꯥꯒꯤ ꯊꯃꯣꯏꯗ ꯀꯔꯤ ꯈꯜꯂꯝꯒꯅꯤ? ꯏꯆꯥꯅ ꯀꯤꯅ ꯀꯤꯅ ꯆꯠꯐꯝꯁꯨ ꯈꯪꯗ, ꯁꯤꯕꯁꯨ ꯌꯥꯗ ꯂꯦꯜꯂꯝꯒꯗꯧꯕꯗꯨ ꯏꯄꯨꯛꯅꯤꯡꯗ ꯈꯟꯊꯖꯔꯨꯔꯒ ꯑꯩꯒꯤ ꯊꯃꯣꯏ ꯑꯁꯤ ꯄꯨꯕ ꯉꯝꯖꯗꯅ ꯀꯞꯆꯔꯤꯕꯅꯤ꯫ ꯑꯩꯒꯤ ꯊꯃꯣꯏ ꯑꯁꯤ ꯈꯜꯂꯒꯅꯨ ꯍꯥꯏꯕ ꯌꯥꯗꯦ" ꯍꯥꯏꯔꯒ ꯃꯃꯤꯠꯇꯒꯤ ꯄꯤꯔꯥꯡ ꯁꯤꯟꯊꯕ ꯇꯣꯛꯇꯦ꯫ ꯃꯃꯥ ꯑꯗꯨꯅ ꯃꯆꯥꯕꯨ ꯅꯤꯡꯊꯤꯅ ꯏꯔꯨꯕꯤꯔꯒ ꯀꯞꯅ ꯀꯞꯅ ꯑꯐꯕ ꯑꯍꯟꯕ ꯐꯤꯔꯣꯜ ꯁꯦꯠꯍꯟ ꯏꯜꯍꯟꯗꯨꯅ ꯊꯝꯂꯦ꯫ ꯂꯩꯀꯥꯏꯒꯤ ꯃꯤꯁꯤꯡꯅ ꯃꯈꯣꯏꯒꯤ ꯃꯆꯥꯅꯨꯄꯤ ꯍꯤꯡꯆꯥꯕꯤꯅ ꯆꯦꯟꯈꯤꯕꯗꯨ ꯄꯨꯔꯛꯂꯦ ꯍꯥꯏꯕ ꯇꯥꯟꯅꯔꯒ ꯍꯪꯕ ꯂꯥꯛꯈꯤ꯫ ꯃꯈꯣꯏ ꯃꯌꯥꯝꯅ ꯅꯨꯄꯤ ꯃꯆꯥ ꯂꯩꯁꯥꯕꯤ ꯑꯗꯨꯕꯨ ꯎꯖꯔꯒ ꯍꯥꯏꯅꯩ, "ꯑꯣꯟꯊꯣꯛꯅ ꯐꯖꯈ꯭ꯔꯦꯗ ꯃꯈꯣꯏꯒꯤ ꯃꯆꯥꯅꯨꯄꯤ ꯑꯁꯤꯗꯤ꯫ ꯃꯍꯥꯛꯇꯤ ꯑꯉꯥꯡ ꯑꯣꯏꯔꯤꯉꯩꯗ ꯍꯤꯡꯆꯥꯕꯤꯅ ꯐꯥꯔꯨꯕꯅ ꯃꯌꯥꯝ ꯑꯁꯤ ꯎꯕꯗ ꯏꯀꯣꯏ ꯀꯣꯏꯖꯔꯤꯕꯅꯤ꯫ ꯃꯔꯥꯏꯕꯛ ꯐꯕꯗꯒꯤ ꯃꯄꯥꯒ ꯊꯦꯡꯅꯗꯨꯅ ꯐꯪꯂꯛꯂꯤꯕꯅꯤ" ꯑꯁꯨꯝꯅ ꯍꯥꯏꯅꯩ꯫ ꯃꯃꯥ ꯑꯣꯏꯕꯤ ꯑꯗꯨꯅ ꯃꯆꯥꯅꯨꯄꯤ ꯂꯩꯁꯥꯕꯤ ꯐꯥꯔꯕꯤ ꯑꯗꯨꯕꯨ ꯂꯨꯅ ꯆꯥꯟꯅ ꯉꯔꯥꯡꯒꯤ ꯑꯉꯥꯡꯒꯨꯝ ꯅꯨꯡꯁꯤꯅ ꯇꯧꯕꯤꯗꯨꯅ ꯌꯣꯛꯂꯤ꯫ ꯃꯄꯥ ꯃꯃꯥ ꯑꯅꯤꯅ ꯃꯆꯥ ꯑꯅꯤꯕꯨ ꯑꯁꯨꯛꯀꯤ ꯃꯇꯤꯛ ꯂꯨꯅ ꯆꯥꯟꯅ ꯌꯣꯛꯆꯕ ꯃꯗꯨꯃꯛꯇꯅ ꯃꯤꯃꯥꯟꯕꯤ ꯃꯤꯃꯥꯟꯕ ꯀꯧꯕ ꯃꯆꯤꯟ ꯃꯧꯄꯥ ꯑꯅꯤꯃꯛ ꯃꯈꯣꯏꯕꯨ ꯍꯦꯛ ꯄꯣꯛꯄꯤꯕ ꯃꯄꯥ ꯃꯃꯥꯅꯤ ꯈꯟꯗꯨꯅ ꯑꯇꯣꯞꯄ ꯑꯃ ꯈꯟꯈꯤꯗ꯭ꯔꯦ꯫ ꯑꯁꯨꯝꯅ ꯅꯨꯡꯉꯥꯏꯅ ꯂꯩꯔꯕ ꯃꯇꯝ ꯑꯁꯤꯗ ꯅꯣꯡꯃ ꯅꯤꯡꯊꯧꯒꯤ ꯃꯆꯥ ꯏꯕꯦꯝꯃ ꯔꯥꯖꯀꯨꯃꯥꯔꯤ ꯑꯁꯤꯅ ꯃꯕꯨꯡꯉꯣꯅ ꯍꯤꯡꯆꯥꯕꯤꯅ ꯆꯦꯟꯈꯤꯕ ꯃꯆꯦꯕꯨ ꯊꯤꯔꯨꯒꯅꯤ ꯆꯠꯈꯤꯕꯗꯨ ꯀꯔꯝ ꯇꯧꯔꯕꯒꯦ ꯈꯪꯅꯤꯡꯗꯨꯅ ꯔꯥꯖ ꯀꯩꯅꯥ ꯈꯔꯒ ꯂꯣꯏꯅꯅ ꯁꯒꯣꯜ ꯒꯥꯔꯤ ꯇꯣꯡꯗꯨꯅ ꯀꯣꯅꯨꯡꯗꯒꯤ ꯑꯍꯥꯎ ꯑꯊꯨꯝ ꯃꯌꯥꯝ ꯄꯨꯗꯨꯅ ꯃꯤꯃꯥꯟꯕꯒꯤ ꯃꯌꯨꯝꯗ ꯂꯥꯛꯈꯤ꯫ ꯃꯗꯨꯗ ꯃꯤꯃꯥꯟꯕꯒꯤ ꯃꯃꯥ ꯑꯗꯨꯅ ꯌꯥꯝꯅ ꯍꯔꯥꯎꯅ ꯃꯆꯥ ꯏꯕꯦꯝꯃꯁꯤꯡ ꯂꯦꯡꯁꯤꯟꯕꯤꯔꯛꯎ ꯍꯥꯏꯗꯨꯅ ꯍꯔꯥꯎ ꯍꯔꯥꯎ ꯀꯧꯁꯤꯟꯖꯗꯨꯅ ꯃꯌꯥꯝ ꯑꯗꯨꯒꯤ ꯐꯝꯅꯕ ꯐꯤꯗꯥ ꯄꯨꯊꯣꯛꯇꯨꯅ ꯊꯥꯖꯩ꯫ ꯃꯇꯧ ꯑꯗꯨ ꯎꯖꯔꯒ ꯔꯥꯖꯀꯨꯃꯥꯔꯤꯅ ꯈꯜꯂꯤ, "ꯏꯃꯥ ꯑꯁꯤꯅ ꯉꯁꯤꯗꯤ ꯃꯃꯣꯟ ꯅꯨꯡꯉꯥꯏꯕ ꯃꯇꯧ ꯎꯔꯤꯕꯁꯤꯗꯤ ꯏꯕꯨꯡꯉꯣꯗꯨ ꯏꯆꯦ ꯑꯗꯨ ꯁꯣꯏꯗꯅ ꯐꯪꯂꯝꯂꯒꯅꯤ ꯈꯟꯖꯩ꯫ ꯔꯥꯖꯀꯨꯃꯥꯔꯤꯁꯤꯡ ꯑꯗꯨ ꯅꯤꯡꯊꯤꯅ ꯐꯝꯂꯕ ꯃꯇꯨꯡꯗ ꯃꯃꯥꯗꯨꯅ ꯌꯥꯝꯅ ꯍꯔꯥꯎꯅ, "ꯃꯖꯥ ꯏꯕꯦꯝꯃ, ꯅꯅꯥꯏ ꯑꯩꯈꯣꯏꯒꯤ ꯃꯥꯡꯈꯤꯕ ꯏꯆꯥꯅꯨꯄꯤ ꯑꯗꯨꯁꯨ ꯐꯪꯖꯔꯦ" ꯍꯥꯏꯔꯛꯈꯤ꯫ ꯃꯃꯥꯒꯤ ꯋꯥꯗꯨ ꯇꯥꯔꯒ ꯔꯥꯖꯀꯨꯃꯥꯔꯤꯅ, "ꯏꯃꯥ, ꯏꯆꯦ ꯑꯗꯨꯕꯨ ꯂꯩꯇꯕ꯭ꯔꯥ? ꯂꯩꯔꯕꯗꯤ ꯑꯩꯈꯣꯏꯒꯁꯨ ꯁꯛ ꯈꯪꯅꯖꯒꯦ" ꯍꯦꯛ ꯍꯥꯏꯔꯛꯈꯤ꯫ ꯃꯗꯨꯗ ꯃꯃꯥꯗꯨꯅ ꯌꯥꯝꯅ ꯍꯔꯥꯎꯅ, "ꯃꯖꯥ ꯏꯕꯦꯝꯃ ꯂꯩ ꯂꯩ, ꯈꯪꯅꯕꯤꯌꯨ" ꯍꯥꯏꯔꯒ ꯃꯆꯥꯗ, "ꯏꯃꯥꯒꯤ ꯁꯅꯥꯍꯜ, ꯅꯪꯕꯨ ꯇꯥꯕ꯭ꯔꯥ? ꯅꯤꯡꯊꯧ ꯀꯣꯅꯨꯡꯒꯤ ꯃꯖꯥ ꯏꯕꯦꯝꯃꯁꯤꯡ ꯂꯦꯡꯕꯤꯔꯛꯂꯤ꯫ ꯅꯍꯥꯛ ꯊꯣꯛꯂꯛꯇꯨꯅ ꯁꯛ ꯑꯃꯨꯛꯇꯪ ꯈꯪꯅꯔꯨ ꯂꯥꯎ" ꯍꯥꯏꯔꯛꯈꯤ꯫ ꯃꯗꯨꯗ ꯃꯤꯃꯥꯟꯕꯤꯅ ꯊꯣꯛꯂꯛꯇꯨꯅ ꯃꯖꯥ ꯏꯕꯦꯝꯃꯁꯤꯡ ꯂꯦꯡꯕꯤꯔꯛꯂꯤꯕ꯭ꯔꯥ ꯍꯥꯏꯔꯒ ꯈꯨꯔꯨꯝꯖꯒꯦ ꯇꯧꯕꯗ, ꯔꯥꯖꯀꯨꯃꯥꯔꯤꯅ ꯍꯥꯟꯅ "ꯏꯆꯦ" ꯍꯥꯏꯗꯨꯅ ꯈꯨꯔꯨꯝꯂꯦ꯫ ꯃꯗꯨꯗ ꯃꯤꯃꯥꯟꯕꯤꯗꯨ ꯏꯉꯛ ꯉꯛꯈꯤ꯫ ꯔꯥꯖꯀꯨꯃꯥꯔꯤꯅ ꯃꯅꯥꯏꯁꯤꯡ ꯑꯗꯨꯗ ꯃꯈꯣꯏꯅ ꯄꯨꯔꯛꯄ ꯑꯍꯥꯎ ꯑꯊꯨꯝ ꯑꯆꯥ ꯑꯊꯛꯁꯤꯡ ꯑꯗꯨ ꯄꯨꯁꯤꯜꯂꯛꯎ ꯍꯥꯏꯔꯛꯈꯤ꯫ ꯃꯅꯥꯏꯁꯤꯡꯅ ꯍꯥꯏꯔꯤꯕ ꯄꯣꯠꯁꯤꯡꯗꯨ ꯄꯨꯁꯤꯜꯂꯛꯇꯨꯅ ꯃꯌꯥꯝꯗꯨ ꯌꯦꯟꯅꯗꯨꯅ ꯆꯥꯃꯤꯟꯅꯔꯦ꯫ ꯔꯥꯖꯀꯨꯃꯥꯔꯤꯗꯨ ꯃꯆꯦ ꯑꯗꯨꯕꯨ ꯃꯨꯟꯅ ꯌꯦꯡꯖꯔꯒ ꯈꯜꯂꯛꯈꯤ, "ꯑꯣꯟꯊꯣꯛꯅ ꯆꯝꯅ ꯐꯖꯈ꯭ꯔꯦꯗ꯫ ꯑꯁꯨꯛ ꯅꯤꯡꯊꯤꯕꯤ ꯅꯨꯄꯤ ꯑꯁꯤꯗꯤ ꯑꯩꯅ ꯑꯃꯨꯛꯇꯁꯨ ꯎꯔꯛꯈꯤꯗ꯭ꯔꯤ꯫ ꯃꯍꯥꯛ ꯑꯁꯤꯗꯤ ꯀꯣꯅꯨꯡꯗ ꯄꯨꯈꯠꯇꯨꯅ ꯊꯝꯂꯕꯗꯤ ꯁꯣꯏꯗꯅ ꯑꯉꯝ ꯑꯊꯧꯁꯤꯡꯒꯤ ꯃꯃꯧ ꯑꯣꯏꯒꯦ ꯍꯥꯏꯔꯛꯀꯅꯤ꯫ ꯑꯗꯨꯅꯗꯤ ꯏꯃꯥ ꯑꯁꯤꯗ ꯍꯥꯏꯔꯒ ꯃꯥꯕꯨ ꯑꯩꯒꯤ ꯅꯥꯛꯇ ꯊꯝꯂꯒꯦ" ꯈꯟꯈ꯭ꯔꯦ꯫ ꯑꯗꯨꯒ ꯑꯃꯅ, ꯃꯤꯃꯥꯟꯕꯕꯨ ꯎꯗꯦ, ꯃꯥꯅ ꯎꯖꯅꯤꯡꯕꯗꯤ ꯃꯕꯨꯡ ꯑꯗꯨꯒꯤ ꯑꯁꯥꯗ ꯂꯥꯛꯆꯕꯅꯤ꯫ ꯑꯗꯨꯕꯨ ꯎꯕ ꯐꯪꯗ꯭ꯔꯕ ꯑꯗꯨꯗ ꯔꯥꯖꯀꯨꯃꯥꯔꯤ ꯏꯀꯥꯏꯕ ꯍꯨꯟꯗꯣꯛꯇꯨꯅ ꯍꯪꯖꯔꯛꯈꯤ, "ꯏꯃꯥ, ꯃꯍꯥꯛꯇꯤ ꯀꯗꯥꯏꯗ ꯆꯠꯈꯤꯕꯒꯦ?" ꯍꯦꯛ ꯍꯥꯏꯔꯛꯄ ꯑꯗꯨꯗ ꯃꯆꯦ ꯑꯗꯨꯅ ꯀꯅꯥꯕꯨꯅꯣ ꯃꯥꯅ ꯃꯍꯥꯛ ꯍꯥꯏꯔꯤꯕꯁꯤꯕꯨ ꯈꯜꯂꯤ꯫ ꯃꯃꯥꯗꯨꯅ ꯅꯣꯛꯐꯦꯠ ꯇꯧꯔꯒ ꯍꯥꯏꯔꯛꯈꯤ, "ꯏꯕꯦꯝꯃ, ꯃꯍꯥꯛ ꯃꯃꯥꯟꯅꯕ ꯈꯔꯒ ꯁꯥꯟꯅꯕ ꯇꯝꯂꯨꯒꯅꯤ ꯍꯥꯏꯗꯨꯅ ꯆꯠꯈꯤꯕꯅꯤ꯫ ꯏꯃꯥ, ꯃꯤ ꯊꯥꯗꯨꯅ ꯀꯧꯍꯜꯂꯨꯒꯦ" ꯍꯥꯏꯔꯛꯈꯤ꯫ ꯃꯤꯃꯥꯟꯕꯗꯨꯁꯨ ꯔꯥꯖꯀꯨꯃꯥꯔꯤꯁꯤꯡ ꯑꯗꯨꯅ ꯃꯈꯣꯏꯒꯤ ꯀꯣꯟꯊꯣꯡꯗ ꯁꯒꯣꯜ ꯒꯥꯔꯤ ꯊꯥꯈꯤꯕꯗꯨ ꯎꯔꯒ, ꯃꯃꯥꯟꯅꯕꯁꯤꯡ ꯑꯗꯨꯗ ꯑꯩꯍꯥꯛ ꯌꯨꯝꯗ ꯑꯃꯨꯛꯇ ꯆꯠꯂꯨꯈꯤꯒꯦ ꯍꯥꯏꯔꯝꯂꯒ, ꯃꯥꯒꯤ ꯎꯆꯤ ꯑꯗꯨꯒ ꯂꯣꯏꯅꯅ ꯆꯪꯃꯤꯟꯅꯔꯛꯈꯤ꯫ ꯃꯥꯕꯨ ꯎꯕꯗ ꯃꯃꯥꯗꯨꯅ, "ꯏꯕꯦꯝꯃ ꯂꯥꯛꯂꯦ, ꯂꯥꯛꯂꯦ" ꯍꯦꯛ ꯍꯥꯏꯔꯛꯈꯤ꯫ ꯃꯤꯃꯥꯟꯕ ꯔꯥꯖꯀꯨꯃꯥꯔꯤꯁꯤꯡ ꯃꯌꯥꯝ ꯐꯝꯗꯨꯅ ꯂꯩꯔꯤꯕꯗꯨ ꯎꯔꯒ ꯍꯥꯏꯐꯦꯠ ꯏꯀꯥꯏꯔꯞ ꯇꯧꯔꯒ ꯆꯪꯁꯤꯜꯂꯛꯇꯨꯅ, "ꯃꯖꯥ ꯏꯕꯦꯝꯃꯁꯤꯡ ꯂꯦꯡꯕꯤꯔꯛꯂꯤꯕꯔꯥ?" ꯍꯥꯏꯔꯛꯈꯤ꯫ ꯋꯥꯗꯨ ꯇꯥꯔꯒ ꯔꯥꯖꯀꯨꯃꯥꯔꯤꯅ, "ꯍꯣꯏ, ꯏꯀꯥꯏ ꯈꯪꯗꯕꯤ ꯑꯣꯏꯗꯨꯅ ꯂꯥꯛꯆꯔꯤꯕꯅꯤ" ꯍꯦꯛ ꯈꯨꯝꯃꯤ꯫ ꯃꯗꯨꯗ ꯃꯃꯥꯗꯨꯅ ꯃꯁꯤꯗꯤ ꯃꯑꯣꯡ ꯑꯃꯅꯤ ꯈꯟꯗꯨꯅ ꯏꯃꯨꯡꯗ ꯍꯦꯛ ꯆꯪꯈꯤ꯫ ꯃꯤꯃꯥꯟꯕ ꯇꯨꯃꯤꯟꯅ ꯂꯩ꯫ ꯔꯥꯖꯀꯨꯃꯥꯔꯤꯅ ꯃꯈꯥ ꯇꯥꯔꯛꯈꯤ, "ꯏꯄꯨꯛꯅꯤꯡ ꯑꯁꯤ ꯌꯥꯝꯅ ꯅꯨꯡꯁꯤ꯫ ꯏꯆꯦ ꯊꯤꯕ ꯆꯠꯀꯅꯤ ꯍꯥꯏꯔꯕꯁꯨ ꯀꯔꯤꯒꯨꯝꯕ ꯑꯃꯇꯪ ꯇꯥꯛꯄꯤꯔꯝꯂꯕꯗꯤ ꯐꯒꯗꯧꯕꯅꯤ꯫ ꯑꯗꯨꯕꯨ ꯊꯕꯛ ꯑꯗꯨꯗ ꯑꯩꯕꯨ ꯌꯥꯎꯍꯟꯅꯤꯡꯗꯕꯒꯨꯝ ꯇꯥꯛꯂꯝꯗꯅ ꯆꯠꯈꯤꯕ ꯑꯗꯨꯒꯤ ꯑꯩꯗꯤ ꯁꯥꯎꯅꯤꯡꯗꯨꯅ ꯂꯩꯔꯤꯕꯅꯤ" ꯍꯥꯏꯔꯛꯈꯤ꯫ ꯔꯥꯖꯀꯨꯃꯥꯔꯤꯒꯤ ꯑꯐꯣꯡꯕ ꯅꯤꯡꯉꯥꯏ ꯑꯗꯨꯗ ꯃꯤꯃꯥꯟꯕ ꯅꯣꯛꯂꯒ, ꯃꯐꯝ ꯑꯗꯨꯗꯕꯨ ꯅꯨꯄꯤ ꯆꯠꯄꯁꯨ ꯌꯥꯔꯣꯏꯗꯕ, ꯑꯃꯨꯛ ꯇꯥꯛꯂꯨꯕꯒꯤ ꯃꯔꯝ ꯆꯥꯗꯦ ꯈꯟꯗꯨꯅ ꯇꯥꯛꯂꯝꯗꯕꯅꯤ ꯍꯥꯏꯔꯛꯈꯤ꯫ ꯋꯥꯗꯨ ꯇꯥꯔꯒ ꯔꯥꯖꯀꯨꯃꯥꯔꯤꯅ ꯃꯥꯅ ꯃꯆꯦ ꯄꯨꯒꯦ ꯈꯜꯂꯤꯕꯗꯨ ꯍꯥꯏꯍꯧꯔꯒꯦ ꯈꯟꯗꯨꯅ, "ꯏꯆꯦ ꯑꯁꯤ ꯏꯕꯨꯡꯉꯣꯗꯒꯤꯔꯥ? ꯑꯩꯒꯤꯗꯤ ꯅꯠꯇꯕ꯭ꯔꯥ? ꯉꯁꯤꯗꯤ ꯏꯆꯦ ꯑꯁꯤ ꯅꯪꯅ ꯊꯤꯗꯨꯅ ꯄꯨꯔꯛꯂꯕꯅꯤ꯫ ꯑꯩꯅ ꯑꯃꯨꯛ ꯀꯣꯅꯨꯡꯗ ꯄꯨꯗꯨꯅ ꯂꯩꯃꯤꯟꯅꯔꯨꯔꯒꯅꯤ꯫ ꯃꯍꯥꯛ ꯑꯩꯒꯤꯁꯨ ꯏꯆꯦꯅꯤ" ꯍꯥꯏꯔꯛꯂꯦ꯫ ꯃꯆꯦꯗ ꯑꯣꯟꯁꯤꯟꯗꯨꯅ, "ꯏꯆꯦ, ꯉꯁꯤꯗꯤ ꯑꯩꯒꯤ ꯌꯨꯝꯗ ꯆꯠꯇꯕ ꯌꯥꯗꯦ꯫ ꯑꯩꯅ ꯍꯥꯏꯖꯔꯤꯕ ꯑꯁꯤꯗ ꯏꯃꯥ ꯄꯥꯕꯨꯡ ꯀꯅꯥ ꯑꯃꯠꯇ ꯌꯥꯗꯕ ꯇꯧꯕꯤꯒꯅꯨ" ꯍꯥꯏꯔꯒ ꯃꯆꯦꯕꯨ ꯌꯦꯡꯂꯒ, "ꯏꯆꯦ, ꯂꯣꯏꯁꯤꯟꯕꯤꯔꯣ꯫ ꯑꯩꯅ ꯍꯥꯏꯖꯔꯤꯕ ꯑꯁꯤꯕꯨ ꯌꯥꯕꯤꯗ꯭ꯔꯕꯗꯤ ꯑꯩꯍꯥꯛ ꯑꯃꯨꯛ ꯍꯟꯅ ꯃꯐꯝ ꯑꯁꯤꯗ ꯂꯥꯛꯆꯔꯔꯣꯏ꯫ ꯃꯁꯤ ꯑꯩꯒꯤ ꯑꯔꯣꯏꯕ ꯋꯥꯐꯝꯅꯤ" ꯍꯥꯏꯔꯛꯂꯕꯗ ꯀꯅꯥ ꯑꯃꯠꯇ ꯋꯥ ꯍꯥꯏꯕ ꯉꯝꯗ꯭ꯔꯕꯗ ꯃꯄꯥꯗꯨꯅ, "ꯏꯄꯥꯒꯤ ꯏꯕꯦꯝꯃ, ꯃꯖꯥ ꯏꯕꯦꯝꯃꯅ ꯅꯪꯕꯨ ꯅꯨꯡꯁꯤꯕꯤꯗꯨꯅ ꯍꯥꯏꯔꯤꯕꯅꯤ꯫ ꯃꯇꯝ ꯈꯔꯗꯪ ꯃꯖꯥ ꯏꯕꯦꯝꯃꯒꯤ ꯅꯥꯛꯇ ꯂꯩꯗꯨꯅ ꯃꯖꯥ ꯏꯕꯦꯝꯃꯒꯤ ꯁꯦꯕꯥ ꯇꯧꯔꯨꯔꯣ꯫ ꯃꯇꯝ ꯈꯔ ꯂꯩꯔꯒ ꯏꯄꯥꯅ ꯏꯆꯥꯕꯨ ꯂꯧꯕ ꯂꯥꯛꯀꯅꯤ" ꯍꯥꯏꯔꯛꯈꯤ꯫ ꯃꯄꯥꯒꯤ ꯋꯥꯗꯨ ꯇꯥꯔꯒ ꯃꯆꯥꯅꯨꯄꯤꯗꯨ ꯅꯤꯡꯊꯧꯒꯤ ꯃꯖꯥ ꯏꯕꯦꯝꯃꯒꯤ ꯃꯅꯤꯡ ꯊꯨꯡꯅꯕ ꯀꯣꯅꯨꯡꯗ ꯆꯠꯄ ꯇꯥꯈꯤ꯫ ꯃꯍꯥꯛ ꯃꯐꯤ ꯃꯔꯣꯟ ꯈꯔ ꯄꯨꯖꯔꯒ ꯔꯥꯖꯀꯨꯃꯥꯔꯤꯒ ꯂꯣꯏꯅꯅ ꯆꯠꯃꯤꯟꯅꯈ꯭ꯔꯦ꯫ ꯃꯗꯨꯗ ꯃꯤꯃꯥꯟꯕꯅ ꯈꯜꯂꯤ, "ꯔꯥꯖꯀꯨꯃꯥꯔꯤ ꯑꯁꯤ ꯑꯩꯅ ꯐꯅ ꯂꯩꯊꯣꯛꯀꯦ ꯈꯜꯂꯤ, ꯑꯗꯨꯕꯨ ꯃꯥꯅ ꯑꯁꯨꯝ ꯑꯁꯨꯝ ꯍꯦꯟꯖꯤꯜꯂꯛꯇꯨꯅ ꯏꯆꯦ ꯐꯥꯎꯕ ꯃꯥꯅ ꯄꯨꯗꯨꯅ ꯆꯠꯈ꯭ꯔꯦ꯫ ꯃꯍꯥꯛ ꯀꯔꯤꯁꯨ ꯏꯀꯥꯏꯕ ꯌꯥꯎꯗꯅ ꯑꯐꯣꯡꯕ ꯋꯥꯍꯩ ꯉꯥꯛꯇ ꯉꯥꯡꯗꯨꯅ ꯂꯩꯈ꯭ꯔꯦ꯫ ꯑꯩꯅ ꯃꯁꯤꯗ ꯂꯩꯊꯣꯛꯄ ꯇꯥꯔꯕꯗꯤ ꯁꯣꯏꯗꯅ ꯗꯟꯗꯤ ꯐꯪꯒꯅꯤ꯫ ꯐꯔꯦ, ꯂꯥꯏꯕꯛꯅ ꯇꯝꯕ ꯌꯦꯡꯕ ꯇꯥꯔꯦ ꯈꯟꯗꯨꯅ ꯂꯩꯈꯤ꯫ ꯑꯁꯨꯝ ꯇꯧꯗꯨꯅ ꯃꯤꯃꯥꯟꯕꯤ ꯀꯣꯅꯨꯡ ꯌꯧꯈ꯭ꯔꯦ꯫ ꯅꯤꯡꯊꯧ ꯑꯗꯨꯅ ꯃꯤꯃꯥꯟꯕꯤꯕꯨ ꯎꯕꯗ, "ꯅꯨꯄꯤ ꯃꯆꯥ ꯑꯁꯤꯗꯤ ꯑꯣꯟꯊꯣꯛꯅ ꯐꯖꯈ꯭ꯔꯦꯗ, ꯃꯒꯨꯟꯁꯨ ꯂꯩꯈ꯭ꯔꯦꯗ", ꯑꯁꯨꯝꯅ ꯈꯟꯗꯨꯅ ꯂꯩꯈꯤ꯫ ꯃꯥꯅ ꯑꯁꯨꯝꯅ ꯂꯩꯔꯛꯄ ꯃꯇꯝ ꯑꯁꯤꯗ ꯂꯩꯕꯥꯛ ꯑꯃꯒꯤ ꯅꯤꯡꯊꯧ ꯗꯁꯨꯄꯇꯤꯅ ꯅꯣꯡꯃ ꯃꯥꯒꯤ ꯃꯔꯨꯞ ꯅꯤꯡꯊꯧ ꯃꯅꯕꯒꯤ ꯀꯣꯅꯨꯡꯗ ꯃꯆꯥꯅꯤꯄꯥ ꯅꯤꯀꯝꯒꯤꯗꯃꯛ ꯅꯤꯡꯊꯧꯒꯤ ꯃꯆꯥꯅꯨꯄꯤꯕꯨ ꯃꯃꯧ ꯑꯣꯏꯖꯒꯦ, ꯄꯤꯕꯤꯌꯨ ꯍꯥꯏꯔꯨꯒꯦ ꯍꯥꯏꯗꯨꯅ ꯂꯥꯛꯈꯤꯕꯅꯤ꯫ ꯑꯗꯨꯕꯨ ꯃꯍꯥꯛꯅ ꯃꯤꯃꯥꯟꯕꯤꯕꯨ ꯎꯔꯨꯕꯗ ꯑꯣꯟꯊꯣꯛꯅ ꯅꯨꯡꯁꯤꯈ꯭ꯔꯦꯗ꯫ ꯃꯍꯥꯛ ꯑꯁꯤꯕꯨ ꯅꯤꯡꯊꯧ ꯑꯁꯤꯒꯤ ꯃꯆꯥꯅꯨꯄꯤ ꯑꯣꯏꯔꯝꯒꯗ꯭ꯔꯥ? ꯅꯠꯇ꯭ꯔꯒ ꯀꯔꯝꯕ ꯃꯇꯤꯛ ꯃꯒꯨꯟ ꯂꯩꯕ ꯐꯝꯅꯥꯏꯕꯁꯤꯡꯒꯤ ꯃꯆꯥꯕꯨ ꯑꯣꯏꯔꯤꯕ꯭ꯔꯥ? ꯑꯁꯨꯝꯅ ꯈꯟꯗꯨꯅ ꯃꯥꯒꯤ ꯃꯔꯨꯞ ꯑꯣꯏꯔꯤꯕ ꯅꯤꯡꯊꯧꯗ ꯍꯪꯖꯔꯛꯈꯤ, "ꯃꯔꯨꯞꯀꯤꯗ ꯂꯩꯔꯤꯕ ꯅꯨꯄꯤ ꯃꯆꯥ ꯑꯁꯤꯕꯨ ꯀꯔꯝꯕ ꯑꯉꯝꯕꯒꯤ ꯃꯆꯥ ꯏꯕꯦꯝꯃꯅꯣ? ꯃꯍꯥꯛꯄꯨ ꯎꯔꯨꯕꯗ ꯑꯩꯒꯤ ꯏꯆꯥ ꯅꯤꯀꯝꯒꯤ ꯏꯃꯧ ꯑꯣꯏꯖꯅꯤꯡꯈ꯭ꯔꯦꯗ" ꯍꯥꯏꯖꯔꯛꯈꯤ꯫ ꯋꯥꯗꯨ ꯇꯥꯕꯗ ꯃꯅꯕ ꯀꯧꯕ ꯅꯤꯡꯊꯧꯅ, "ꯃꯔꯨꯞ, ꯃꯍꯥꯛ ꯑꯁꯤ ꯑꯩꯒꯤ ꯏꯆꯥꯅꯨꯄꯤꯅ ꯃꯆꯦꯃꯛꯅꯤ ꯈꯟꯖꯗꯨꯅ ꯑꯩꯒꯤ ꯀꯣꯅꯨꯡꯗ ꯃꯆꯤꯟ ꯃꯅꯥꯎ ꯂꯩꯃꯤꯟꯅꯔꯤꯕꯅꯤ" ꯍꯥꯏꯔꯛꯈꯤ꯫ ꯗꯥꯁꯨꯄꯇꯤꯅ, "ꯃꯔꯨꯞꯅ ꯃꯔꯨꯞ ꯑꯃꯅꯤ ꯈꯟꯕꯤꯔꯕꯗꯤ ꯑꯩꯅ ꯏꯆꯥꯒꯤ ꯏꯃꯧ ꯑꯣꯏꯖꯅꯤꯡꯂꯤꯕ ꯑꯁꯤ ꯊꯨꯡꯍꯟꯕꯤꯌꯨ꯫ ꯃꯍꯥꯛ ꯑꯁꯤꯕꯨ ꯍꯌꯦꯡ ꯑꯩꯍꯥꯛꯅ ꯁꯤꯔꯕ ꯀꯥꯟꯗ ꯃꯉꯣꯟꯗ ꯑꯃꯨꯛ ꯍꯟꯅ ꯄꯣꯛꯆꯗꯨꯅ ꯏꯃꯥ ꯍꯥꯏꯕꯗꯨ ꯑꯣꯏꯖꯅꯤꯡꯏ" ꯍꯥꯏꯔꯛꯈꯤ꯫ ꯋꯥꯗꯨ ꯇꯥꯕꯗ ꯃꯔꯨꯞ ꯑꯩꯅ ꯉꯝꯃꯤ ꯍꯥꯏꯗꯨꯅ ꯃꯥꯒꯤ ꯋꯥ ꯑꯃꯇꯪ ꯇꯥꯗꯅ ꯄꯤꯊꯣꯛꯄ ꯉꯝꯂꯣꯏꯗꯧꯔꯤ꯫ ꯑꯗꯨꯅ ꯑꯩꯅ ꯃꯥꯒꯤ ꯃꯄꯨꯛꯅꯤꯡꯒꯤ ꯋꯥꯐꯝ ꯑꯃꯇꯪ ꯈꯪꯗꯣꯛꯆꯔꯝꯈꯤꯒꯦ꯫ ꯃꯔꯨꯞꯅ ꯉꯁꯤ ꯃꯉꯥꯅꯤ ꯁꯨꯕ ꯅꯨꯃꯤꯠꯇ ꯑꯃꯨꯛꯇꯪ ꯂꯦꯡꯊꯣꯛꯄꯤꯔꯛꯎ꯫ ꯃꯁꯥꯅ ꯌꯥꯗꯅ ꯑꯩꯈꯣꯏ ꯑꯅꯤꯅ ꯉꯝꯃꯤ ꯈꯟꯗꯨꯅ ꯊꯕꯛ ꯑꯗꯨ ꯄꯥꯡꯊꯣꯛꯂꯨꯕ ꯇꯥꯔꯕꯗꯤ ꯑꯩꯈꯣꯏꯒꯤ ꯏꯊꯛꯇ ꯗꯣꯁ ꯑꯃ ꯂꯥꯛꯀꯅꯤ ꯍꯥꯏꯔꯛꯈꯤ꯫ ꯃꯥꯒꯤ ꯃꯔꯨꯞꯀꯤ ꯋꯥꯗꯨ ꯇꯥꯔꯒ ꯅꯤꯡꯊꯧ ꯗꯥꯁꯨꯄꯇꯤꯅ ꯆꯨꯝꯃꯤ ꯈꯟꯗꯨꯅ, "ꯃꯔꯨꯞ, ꯁꯣꯏꯗꯅ ꯃꯔꯨꯞꯅ ꯅꯤꯡꯊꯤꯅ ꯍꯥꯏꯕꯤꯌꯨ" ꯍꯥꯏꯔꯛꯈꯤ꯫ ꯅꯤꯡꯊꯧ ꯑꯗꯨ ꯆꯠꯈ꯭ꯔꯕ ꯇꯨꯡꯗ ꯅꯤꯡꯊꯧ ꯃꯅꯕꯅ ꯃꯆꯥꯅꯨꯄꯤ ꯇꯤꯂꯣꯇꯃꯥꯕꯨ ꯀꯧꯊꯣꯛꯆꯔꯒ ꯍꯪꯂꯛꯈꯤ, "ꯏꯄꯥꯒꯤ ꯏꯕꯦꯝꯃ, ꯅꯪꯒꯤ ꯅꯆꯦ ꯑꯁꯤ ꯀꯗꯥꯏꯗꯒꯤꯅꯣ? ꯍꯌꯦꯡ ꯑꯁꯤ ꯏꯄꯥ ꯏꯆꯥ ꯑꯩꯈꯣꯏ ꯑꯍꯨꯝ ꯃꯐꯝ ꯑꯗꯨ ꯇꯝꯅ ꯆꯠꯇꯨꯅ ꯃꯥꯕꯨ ꯄꯣꯛꯄ ꯃꯄꯥ ꯃꯃꯥ ꯑꯅꯤꯗ ꯅꯪꯒꯤ ꯄꯥꯕꯨꯡ ꯗꯥꯁꯨꯄꯇꯤꯒꯤ ꯃꯆꯥꯅꯤꯄꯥ ꯖꯨꯕꯔꯥꯖ ꯅꯤꯀꯝꯒꯤ ꯃꯃꯧ ꯑꯣꯏꯅꯅꯕ ꯍꯥꯏꯖꯔꯨꯗꯕ ꯌꯥꯗ꯭ꯔꯦ꯫ ꯅꯪꯒꯤ ꯄꯥꯕꯨꯡ ꯗꯥꯁꯨꯄꯇꯤꯅ ꯃꯃꯧ ꯑꯣꯏꯖꯒꯦ ꯍꯥꯏꯗꯨꯅ ꯀꯟꯅ ꯍꯥꯏꯖꯔꯝꯃꯤ꯫ ꯑꯩꯅ ꯅꯆꯦ ꯑꯁꯤꯒꯤ ꯄꯨꯛꯅꯤꯡꯒꯤ ꯋꯥꯐꯝꯗꯨ ꯈꯪꯗꯕꯅ ꯃꯄꯥ ꯃꯃꯥꯗ ꯆꯠꯇꯨꯅ ꯑꯃꯨꯛꯇꯪ ꯍꯥꯏꯖꯔꯨꯈꯤꯒꯦ, ꯑꯗꯨꯒ ꯃꯥꯒꯤ ꯄꯨꯛꯅꯤꯡꯒꯤ ꯋꯥꯐꯝ ꯈꯪꯂꯝꯈꯤꯒꯦ꯫ ꯅꯨꯃꯤꯠ 5ꯅꯤ ꯁꯨꯕꯗ ꯂꯥꯛꯑꯣ ꯍꯥꯏꯈ꯭ꯔꯦ꯫ ꯑꯗꯨꯅ ꯍꯌꯦꯡ ꯑꯁꯤ ꯁꯒꯣꯜ ꯒꯥꯔꯤ ꯇꯣꯡꯗꯨꯅ ꯅꯆꯦꯒ ꯑꯩꯈꯣꯏ ꯑꯍꯨꯝ ꯃꯥꯒꯤ ꯌꯨꯝꯗ ꯆꯠꯇꯨꯅ ꯃꯈꯣꯏꯒꯤ ꯑꯍꯟꯁꯤꯡꯗ ꯑꯃꯨꯛꯇꯪ ꯍꯥꯏꯖꯔꯨꯁꯤ꯫ ꯏꯄꯥ ꯏꯆꯥ ꯆꯪꯗꯨꯅ ꯅꯤꯡꯊꯤꯅ ꯍꯥꯏꯅꯔꯕꯗꯤ ꯏꯄꯥꯅ ꯈꯟꯕꯗ ꯌꯥꯔꯛꯀꯗ꯭ꯔꯥ ꯍꯥꯏꯅ ꯈꯜꯂꯤ꯫ ꯑꯗꯨꯃꯛꯄꯨ ꯅꯍꯥꯛꯅꯁꯨ ꯅꯆꯦꯒꯤ ꯄꯨꯛꯅꯤꯡꯗꯨ ꯈꯪꯗꯣꯛꯎ꯫ ꯅꯆꯦꯅ ꯃꯊꯃꯣꯏꯅ ꯌꯥꯅꯤꯡꯗ꯭ꯔꯕꯗꯤ ꯏꯄꯥꯅꯁꯨ ꯄꯤꯕ ꯉꯝꯗꯦ ꯍꯥꯏꯔꯛꯈꯤ꯫ ꯅꯤꯡꯊꯧ ꯑꯁꯤ ꯌꯥꯝꯅ ꯙꯔꯃ ꯂꯩꯕ, ꯄ꯭ꯔꯖꯥꯁꯤꯡꯕꯨ ꯅꯨꯡꯁꯤꯅ ꯆꯥꯟꯅ ꯇꯧꯕꯤꯕ ꯅꯤꯡꯊꯧꯅꯤ꯫ ꯃꯆꯥꯅꯨꯄꯤ ꯇꯤꯂꯣꯇꯃꯥꯅ ꯃꯤꯃꯥꯟꯕꯤꯒꯤ ꯃꯐꯝꯗ ꯋꯥꯔꯝ ꯄꯨꯝꯅꯃꯛ ꯆꯤꯠꯊꯗꯅ ꯇꯝꯖꯔꯤ꯫ ꯏꯆꯦ, ꯄꯥꯕꯨꯡ ꯃꯍꯥꯔꯥꯖꯀꯤ ꯌꯥꯊꯪꯅꯤ ꯈꯟꯗꯨꯅ ꯅꯍꯥꯛ ꯅꯁꯥꯅ ꯌꯥꯅꯤꯡꯗꯅ ꯀꯤꯗꯨꯅ ꯌꯥꯔꯦ ꯍꯥꯏꯕ ꯋꯥꯐꯝ ꯊꯝꯒꯅꯨ꯫ ꯏꯆꯦꯅꯕꯨ ꯌꯥꯅꯤꯡꯗ꯭ꯔꯕꯗꯤ ꯄꯥꯕꯨꯡ ꯃꯍꯥꯔꯥꯖꯀꯤꯗꯤ ꯑꯩꯈꯣꯏꯒꯤ ꯑꯄꯥꯝꯕꯗ ꯑꯌꯦꯠꯄ ꯑꯃꯠꯇ ꯄꯤꯔꯣꯏ꯫ ꯃꯍꯥꯛꯇꯤ ꯙꯔꯃ ꯀꯥꯏꯒꯗꯧꯕꯒꯤ ꯁꯔꯨꯛ ꯃꯔꯨꯞ ꯀꯥꯏꯅꯕꯅ ꯍꯦꯟꯅ ꯐꯩ ꯈꯟꯖꯕ ꯃꯤꯅꯤ꯫ ꯑꯗꯨꯅ ꯄꯥꯕꯨꯡꯅ ꯏꯆꯦꯗ ꯍꯥꯏꯗꯅ ꯑꯩꯉꯣꯟꯗ ꯑꯣꯏꯅ ꯅꯆꯦꯒꯤ ꯄꯨꯛꯅꯤꯡ ꯈꯪꯉꯨ ꯍꯥꯏꯔꯤꯕꯅꯤ꯫ ꯑꯗꯨꯒ ꯏꯃꯥ ꯄꯥꯕꯨꯡꯒꯤ ꯑꯌꯥꯕ ꯈꯟꯅꯅꯕ ꯍꯌꯦꯡ ꯑꯩꯈꯣꯏ ꯄꯥꯕꯨꯡꯒ ꯂꯣꯏꯅꯅ ꯏꯃꯥ ꯄꯥꯕꯨꯡ ꯎꯅꯕ ꯆꯠꯀꯗꯧꯔꯤꯕꯅꯤ ꯍꯥꯏꯔꯛꯈꯤ꯫ ꯋꯥꯗꯨ ꯇꯥꯔꯒ ꯃꯆꯦ ꯑꯗꯨ ꯋꯥ ꯑꯃꯠꯇ ꯉꯥꯡꯗꯅ ꯂꯩ꯫ ꯃꯈꯣꯏ ꯑꯅꯤ ꯉꯥꯡꯅꯔꯤꯕꯗꯨ ꯅꯤꯡꯊꯧ ꯑꯗꯨꯅ ꯇꯨꯃꯤꯟꯅ ꯇꯥꯏ꯫ ꯇꯤꯂꯣꯇꯃꯥ ꯀꯧꯕꯤ ꯏꯕꯦꯝꯃ ꯑꯗꯨꯅ ꯑꯃꯨꯛ ꯍꯥꯏꯔꯛꯈꯤ, "ꯏꯆꯦ, ꯅꯍꯥꯛꯁꯤ ꯑꯩꯅ ꯑꯣꯟꯊꯣꯛꯅ ꯅꯨꯡꯁꯤꯈ꯭ꯔꯦ꯫ ꯅꯍꯥꯛꯄꯨ ꯃꯤꯊꯣꯏ ꯃꯤꯍꯦꯟꯕ ꯃꯤꯗ ꯄꯤꯅꯕ ꯍꯥꯏꯗꯨꯅ ꯑꯩꯅ ꯏꯆꯦꯍꯣꯏꯒꯤ ꯏꯃꯥ ꯄꯥꯕꯨꯡꯕꯨ ꯈꯨꯔꯨꯝꯖꯔꯒ ꯀꯣꯅꯨꯡꯁꯤꯗ ꯂꯩꯃꯤꯟꯅꯒꯦ ꯍꯥꯏꯗꯨꯅ ꯄꯨꯔꯛꯈꯤꯕꯅꯤ꯫ ꯍꯧꯖꯤꯛꯇꯤ ꯑꯩꯒꯤ ꯅꯤꯡꯕ ꯊꯨꯡꯖꯔꯒꯅꯤ꯫ ꯏꯆꯦꯅ ꯖꯨꯕꯔꯥꯖ ꯑꯗꯨꯗ ꯂꯨꯍꯣꯡꯂꯕ ꯃꯇꯨꯡꯗ ꯑꯩꯁꯨ ꯅꯧꯄꯥ ꯅꯤꯄꯥ ꯄꯪꯁꯤꯟꯅꯕ ꯑꯗꯨꯗ ꯂꯨꯍꯣꯡꯗꯨꯅ ꯀꯣꯅꯨꯡ ꯑꯁꯤꯗ ꯏꯃꯥ ꯄꯥꯕꯨꯡ ꯑꯅꯤꯁꯨ ꯄꯨꯟꯅ ꯂꯩꯃꯤꯟꯅꯒꯗꯧꯔꯤꯕꯅꯤ꯫ ꯀꯔꯤꯅꯣ ꯋꯥ ꯑꯃꯠꯇ ꯉꯥꯡꯗꯅ ꯑꯩꯅ ꯉꯥꯡꯕꯗ ꯇꯥꯗꯨꯅ ꯂꯩꯔꯤꯕ ꯑꯁꯤꯕꯨ? ꯑꯩꯅ ꯁꯤꯜꯂꯤꯕ ꯑꯁꯤꯗ ꯁꯥꯎꯅꯤꯡꯕ ꯄꯣꯛꯄ꯭ꯔꯥ?" ꯍꯥꯏꯔꯛꯈꯤ꯫ ꯃꯗꯨꯗ ꯃꯤꯃꯥꯟꯕꯤꯅ ꯈꯨꯝꯖꯔꯛꯈꯤ, "ꯏꯕꯦꯝꯃ, ꯅꯪꯅꯗꯤ ꯏꯆꯦꯒꯤ ꯐꯅꯕꯅꯤ ꯍꯥꯏꯗꯨꯅ ꯉꯥꯡꯕꯤꯔꯤ ꯁꯛꯄꯤꯔꯤ꯫ ꯑꯗꯨꯕꯨ ꯏꯃꯥ ꯄꯥꯕꯨꯡꯒꯤ ꯑꯄꯥꯝꯕ ꯋꯥꯈꯜ ꯑꯃꯠꯇꯗꯤ ꯈꯪꯈꯤꯁꯤ꯫ ꯅꯆꯦ ꯑꯩꯗꯤ ꯌꯥꯝꯅ ꯂꯥꯏꯕꯛ ꯊꯤꯔꯕꯤꯅꯤ꯫ ꯍꯤꯡꯆꯥꯕꯤꯅ ꯆꯦꯟꯗꯨꯅ ꯄꯨꯔꯨꯕꯗꯒꯤ ꯀꯨꯏꯗ꯭ꯔꯤꯗꯣ꯫ ꯏꯄ꯭ꯋꯥ ꯑꯗꯨꯒ ꯏꯄꯥ ꯑꯗꯨꯒꯅ ꯍꯤꯡꯆꯥꯕꯤꯒꯤ ꯂꯩꯐꯝ ꯊꯤꯔꯛꯄꯗ ꯆꯍꯤ 1 ꯍꯦꯟꯅ ꯆꯪꯈ꯭ꯔꯤꯕ꯫ ꯃꯗꯨ ꯅꯪꯁꯨ ꯈꯪꯂꯤꯕ ꯑꯗꯨ ꯃꯉꯥꯏ꯫ ꯍꯤꯡꯆꯥꯕꯤ ꯍꯥꯠꯂꯕ ꯃꯇꯨꯡꯗ ꯏꯄꯥ ꯑꯃꯗꯤ ꯏꯄ꯭ꯋꯥꯅ ꯑꯩꯕꯨ ꯄꯨꯔꯛꯄ ꯃꯇꯝꯗ ꯏꯃꯥ ꯑꯗꯨꯅ ꯑꯩꯒꯤ ꯋꯥꯈꯜꯗ ꯑꯍꯤꯡ ꯇꯨꯝꯗꯅ ꯑꯩꯈꯣꯏꯕꯨ ꯉꯥꯏꯗꯨꯅ ꯂꯩꯔꯝꯈꯤ꯫ ꯏꯃꯥ ꯑꯗꯨꯅ ꯑꯩꯒꯤ ꯏꯁꯛ ꯎꯖꯕꯗ ꯅꯨꯡꯉꯥꯏꯃꯟꯈ꯭ꯔꯗꯨꯅ ꯀꯞꯄꯗ ꯊꯦꯝꯕ ꯉꯝꯈꯤꯗꯦ꯫ ꯃꯥꯅ ꯑꯁꯨꯝꯅ ꯍꯥꯏꯔꯛꯄ ꯋꯥꯐꯝꯁꯤꯡ ꯑꯗꯨ ꯅꯤꯡꯊꯧ ꯑꯗꯨꯅ ꯂꯣꯏꯅ ꯇꯥꯔꯒ ꯇꯥꯗꯕ ꯁꯥꯗꯨꯅ ꯃꯄꯥꯟꯗ ꯊꯣꯛꯂꯒ ꯃꯆꯥ ꯑꯅꯤꯕꯨ ꯀꯧꯔꯛꯈꯤ꯫ "ꯏꯆꯥ ꯁꯥ, ꯅꯈꯣꯏ ꯑꯅꯤꯕꯨ ꯏꯄꯥꯒꯤ ꯅꯥꯛꯇ ꯑꯃꯨꯛꯇ ꯊꯣꯔꯛꯎ꯫ ꯏꯄꯥ ꯋꯥ ꯑꯃꯇ ꯍꯪꯒꯦ, ꯀꯅꯥ ꯂꯩꯇ꯭ꯔꯤꯉꯩ ꯑꯁꯤꯗ" ꯍꯥꯏꯔꯛꯈꯤ꯫ ꯃꯈꯣꯏ ꯑꯅꯤꯃꯛ ꯅꯤꯡꯊꯧꯒꯤ ꯅꯥꯛꯇ ꯊꯣꯛꯂꯛꯇꯨꯅ ꯂꯦꯞꯆꯔꯒ, "ꯄꯥꯕꯨꯡ ꯃꯍꯥꯔꯥꯖ, ꯀꯔꯤ ꯇꯥꯛꯄꯤꯒꯗꯕꯅꯣ?" ꯍꯥꯏꯅ ꯌꯥꯝꯅ ꯅꯣꯂꯨꯛꯅ ꯍꯥꯏꯖꯔꯛꯈꯤ꯫ "ꯏꯄꯥ ꯋꯥ ꯑꯃꯇ ꯏꯆꯥꯁꯤꯡꯒꯤ ꯅꯐꯝꯗ ꯍꯪꯒꯦ꯫ ꯅꯈꯣꯏꯅ ꯈꯪꯂꯕꯗꯤ ꯋꯥꯔꯤꯗꯨ ꯁꯦꯡꯅ ꯏꯄꯥꯗ ꯇꯝꯃꯨ꯫ ꯑꯩꯈꯣꯏꯒꯤ ꯈꯨꯡꯒꯪ ꯑꯃꯗ ꯂꯩꯁꯥꯕꯤ ꯅꯨꯄꯤ ꯃꯆꯥ ꯑꯃ ꯍꯤꯡꯆꯥꯕꯤꯅ ꯆꯦꯟꯈꯤ ꯍꯥꯏꯕ ꯇꯥꯏ꯫ ꯃꯥꯒꯤ ꯃꯧꯄ꯭ꯋꯥ ꯅꯤꯄꯥ ꯌꯥꯝꯅ ꯃꯊꯧꯅꯥ ꯂꯩꯕ ꯑꯃ ꯂꯩ ꯍꯥꯏꯅꯁꯨ ꯏꯄꯥꯅ ꯇꯥꯏ꯫ ꯃꯍꯥꯛꯅ ꯑꯉꯥꯡ ꯑꯣꯏꯔꯤꯉꯩꯗꯒꯤ ꯃꯆꯦꯒꯤ ꯈꯣꯡꯒꯨꯜ ꯂꯤꯔꯨꯒꯅꯤ ꯍꯥꯏꯔꯕꯗ, ꯃꯈꯣꯏꯕꯨ ꯄꯣꯛꯄ ꯃꯄꯥꯗꯨꯅ, 'ꯅꯪꯅ ꯆꯥꯎꯔꯒ ꯅꯆꯦꯒꯤ ꯈꯣꯡꯒꯨꯜ ꯂꯤꯁꯤ, ꯍꯧꯖꯤꯛꯇꯤ ꯅꯍꯥꯛ ꯑꯉꯥꯡ ꯑꯣꯏꯃꯜꯂꯤ' ꯍꯥꯏꯗꯨꯅ ꯈꯥꯝꯂꯕꯗ, ꯃꯍꯥꯛꯅ ꯆꯥꯎꯔꯛꯇꯨꯅ ꯃꯄꯥ ꯑꯗꯨꯒ ꯂꯣꯏꯅꯅ ꯃꯆꯦ ꯑꯗꯨꯒꯤ ꯈꯣꯡꯒꯨꯜ ꯂꯤꯔꯨꯗꯨꯅ ꯍꯤꯡꯆꯥꯕꯤꯗꯨ ꯃꯄꯥ ꯃꯆꯥꯅ ꯍꯥꯠꯇꯨꯅ ꯃꯆꯦꯗꯨ ꯄꯨꯔꯛꯏ ꯍꯥꯏꯔꯤꯕ ꯑꯗꯨꯕꯨ ꯅꯈꯣꯏ ꯈꯪꯕ꯭ꯔꯥ? ꯈꯪꯂꯕꯗꯤ ꯅꯤꯄꯥ ꯃꯆꯥ ꯑꯗꯨ ꯏꯄꯥꯅ ꯈꯪꯅꯅꯤꯡꯏ" ꯍꯥꯏꯔꯛꯈꯤ꯫ ꯃꯗꯨꯗ ꯇꯤꯂꯣꯇꯃꯥ ꯀꯧꯕꯤ ꯃꯆꯥꯅꯨꯄꯤ ꯑꯗꯨꯅ, "ꯄꯥꯕꯨꯡ ꯃꯍꯥꯔꯥꯖ, ꯃꯈꯣꯏ ꯑꯗꯨ ꯅꯆꯥꯅ ꯂꯣꯏꯅ ꯈꯪꯖꯩ꯫ ꯃꯆꯦ ꯅꯤꯡꯖꯕ ꯊꯧꯅꯥ ꯐꯕ ꯅꯤꯄꯥ ꯑꯗꯨꯁꯨ ꯅꯆꯥꯅ ꯈꯪꯖꯩ꯫ ꯑꯗꯨꯒ ꯙꯔꯃ ꯂꯩꯕ ꯏꯃꯥ ꯄꯥꯕꯨꯡ ꯑꯅꯤꯗꯨꯁꯨ ꯅꯆꯥ ꯈꯪꯖꯩ꯫ ꯂꯣꯏꯅꯅ ꯍꯤꯡꯆꯥꯕꯤꯅ ꯆꯦꯜꯂꯨꯕ ꯃꯁꯛ ꯃꯇꯧ ꯐꯖꯈ꯭ꯔꯕꯤ, ꯂꯝꯆꯠ ꯁꯥꯖꯠꯇ ꯃꯥꯒꯨꯝꯕ ꯌꯥꯎꯗ꯭ꯔꯕꯤ ꯅꯨꯄꯤ ꯑꯗꯨꯅꯤ ꯄꯥꯕꯨꯡꯒꯤ ꯃꯥꯡꯗ ꯂꯦꯞꯂꯤꯕꯤ ꯏꯆꯦ ꯑꯁꯤ꯫ ꯃꯆꯥꯒꯤ ꯋꯥꯗꯨ ꯇꯥꯔꯒ ꯅꯤꯡꯊꯧ ꯑꯗꯨꯅ ꯚꯥꯞ ꯂꯣꯏꯅ ꯇꯥꯈ꯭ꯔꯦ꯫ ꯃꯥꯅ ꯉꯁꯥꯏ ꯉꯥꯡꯈꯤꯕ ꯋꯥꯍꯩꯁꯤꯡ ꯑꯗꯨ ꯃꯄꯥ ꯅꯤꯡꯊꯧꯅ ꯈꯪꯂꯗꯨꯅ, ꯑꯗꯨ ꯑꯣꯏꯔꯕꯗꯤ ꯏꯄꯥ ꯄꯦꯜꯂꯦ ꯍꯥꯏꯅꯔꯤꯉꯩꯗ, ꯃꯄꯥ ꯃꯃꯥ ꯃꯆꯥꯅꯤꯄꯥ ꯃꯈꯣꯏ ꯑꯍꯨꯝꯃꯛ ꯃꯆꯥꯕꯨ ꯎꯖꯅꯤꯡꯕꯗꯒꯤ ꯑꯌꯨꯛ ꯉꯟꯅ ꯍꯧꯗꯨꯅ ꯀꯣꯅꯨꯡ ꯇꯝꯅ ꯂꯥꯛꯈꯤꯕꯗꯨ ꯍꯧꯖꯤꯛꯇ ꯌꯧꯁꯤꯜꯂꯛꯇꯨꯅ ꯅꯤꯡꯊꯧꯕꯨ ꯈꯨꯔꯨꯝꯖꯔꯦ꯫ ꯃꯇꯝ ꯑꯗꯨꯗ ꯔꯥꯖꯀꯨꯃꯥꯔꯤꯅ ꯃꯄꯥꯕꯨ ꯈꯪꯍꯜꯂꯒꯦ ꯃꯇꯥꯒꯨꯝ ꯂꯥꯛꯂꯤꯕ ꯃꯤꯃꯥꯟꯕꯒꯤ ꯃꯄꯥ ꯃꯃꯥ ꯑꯅꯤꯗ ꯄꯥꯕꯨꯡ ꯏꯃꯥ ꯍꯥꯏꯅ ꯈꯨꯔꯨꯝꯂꯒ, ꯃꯤꯃꯥꯟꯕꯕꯨꯁꯨ ꯏꯕꯨꯡꯉꯣ ꯍꯥꯏꯅ ꯈꯨꯔꯨꯝꯂꯦ꯫ ꯃꯗꯨꯗ ꯅꯤꯡꯊꯧ ꯑꯗꯨ ꯃꯔꯨ ꯂꯨꯛꯊꯔꯒ, ꯃꯈꯣꯏꯗꯤ ꯊꯕꯛ ꯑꯁꯤ ꯍꯥꯟꯅ ꯈꯪꯅꯗꯨꯅ ꯂꯩꯔꯝꯂꯦ꯫ ꯑꯩꯇꯅ ꯈꯪꯗꯕꯒꯤ ꯋꯥꯐꯝꯅꯤ꯫ ꯐꯔꯦ, ꯏꯆꯥꯒꯤ ꯃꯅꯤꯡ ꯊꯨꯡꯖꯔꯁꯤꯅꯨ ꯈꯟꯗꯨꯅ ꯅꯤꯡꯊꯧꯅ ꯍꯥꯏꯔꯛꯈꯤ, "ꯏꯆꯥ ꯁꯥ, ꯅꯈꯣꯏꯒꯤ ꯅꯄꯥꯕꯨꯡ ꯑꯃꯗꯤ ꯂꯥꯛꯂꯤꯕ ꯄꯨꯝꯅꯃꯛꯄꯨ ꯆꯥꯛ ꯍꯥꯟꯅ ꯄꯤꯖꯈꯣ, ꯑꯗꯨꯒ ꯑꯩꯈꯣꯏ ꯄꯨꯟꯅ ꯋꯥꯔꯤ ꯁꯥꯔꯁꯤ" ꯍꯥꯏꯔꯛꯈꯤ꯫ ꯃꯤꯃꯥꯟꯕ ꯃꯆꯦꯅ ꯍꯔꯥꯎ ꯍꯔꯥꯎ ꯂꯩꯔꯝꯕꯗꯨ ꯎꯔꯒ ꯃꯄꯨꯛꯅꯤꯡ ꯅꯨꯡꯉꯥꯏꯖꯈꯤ꯫ ꯃꯈꯣꯏ ꯆꯥꯕ ꯊꯛꯄ ꯂꯣꯏꯔꯕꯗ ꯅꯤꯡꯊꯧ ꯑꯗꯨꯒꯤ ꯅꯥꯛꯇ ꯐꯝꯃꯤꯟꯅꯗꯨꯅ ꯃꯆꯥꯅꯨꯄꯤ ꯑꯅꯤꯕꯨꯁꯨ ꯀꯧꯊꯣꯛꯂꯗꯨꯅ ꯅꯤꯡꯊꯧꯅ ꯋꯥ ꯍꯧꯗꯣꯛꯂꯛꯈꯤ꯫ "ꯏꯆꯥꯅꯨꯄꯤꯒꯤ ꯄꯥꯕꯨꯡ ꯏꯃꯥ ꯑꯣꯏꯕꯤꯔꯤꯕ ꯑꯅꯤꯒꯤ ꯅꯐꯝꯗ ꯑꯩꯅ ꯀꯔꯤꯒꯨꯝꯕ ꯑꯃꯠꯇ ꯅꯤꯖꯒꯦ꯫ ꯃꯁꯤ ꯅꯈꯣꯏꯒꯤ ꯊꯃꯣꯏꯗ ꯌꯥꯅꯤꯡꯗ꯭ꯔꯕꯗꯤ ꯑꯩꯅ ꯀꯔꯤꯁꯨ ꯃꯈꯥ ꯇꯥꯅ ꯍꯥꯏꯔꯔꯣꯏ꯫ ꯑꯗꯨꯕꯨ ꯑꯩꯗꯤ ꯀꯅꯥꯒꯤꯁꯨ ꯃꯐꯝꯗ ꯉꯁꯤ ꯐꯥꯎꯕ ꯅꯤꯖꯕ ꯍꯥꯏꯕ ꯋꯥꯐꯝ ꯑꯁꯤ ꯂꯩꯖꯗ꯭ꯔꯤ꯫ ꯑꯗꯨꯕꯨ ꯋꯥꯐꯝ ꯑꯁꯤꯃꯗꯤ ꯙꯔꯃꯒꯤ ꯑꯣꯏꯕ ꯋꯥꯐꯝꯅꯤ꯫ ꯅꯈꯣꯏꯅ ꯄꯣꯛꯆꯕꯤ ꯅꯆꯥ ꯏꯕꯦꯝꯃ, ꯍꯧꯖꯤꯛꯅ ꯑꯩꯒꯤ ꯏꯆꯥ ꯑꯍꯟ ꯑꯣꯏꯗꯨꯅ ꯂꯩꯔꯤꯕꯤ ꯑꯁꯤ ꯌꯨꯝꯂꯣꯟꯅꯕꯗ ꯄꯥꯜꯂꯤꯕ ꯅꯤꯡꯊꯧ ꯗꯥꯁꯨꯄꯇꯤ ꯍꯥꯏꯕ ꯑꯁꯤꯒꯤ ꯃꯆꯥ ꯏꯕꯨꯡꯉꯣꯒꯤꯗꯃꯛ ꯃꯃꯧ ꯑꯣꯏꯖꯒꯦ ꯍꯥꯏꯗꯨꯅ ꯑꯩꯒꯤ ꯏꯐꯝꯗ ꯀꯟꯅ ꯍꯥꯏꯖꯔꯦ꯫ ꯃꯗꯨꯗ ꯑꯩꯅ ꯍꯥꯏꯈꯤ, ꯃꯍꯥꯛꯀꯤ ꯄꯥꯕꯨꯡ ꯏꯃꯥ ꯂꯩꯔꯤ, ꯑꯗꯨꯒꯤꯁꯨ ꯃꯊꯛꯇ ꯃꯁꯥꯒꯤ ꯑꯌꯥꯕ ꯑꯃꯇꯪ ꯈꯪꯖꯈꯤꯒꯦ꯫ ꯃꯈꯣꯏꯒꯤ ꯃꯐꯝꯗ ꯑꯩꯅ ꯅꯤꯖꯔꯒꯦ, ꯀꯔꯤꯒꯨꯝꯕ ꯄꯤꯕꯤꯔꯛꯂꯕꯗꯤ ꯃꯔꯨꯞꯀꯤ ꯅꯃꯧ ꯑꯣꯏꯔꯣ, ꯑꯗꯨꯒ ꯃꯁꯥꯅ ꯌꯥꯅꯤꯡꯗ꯭ꯔꯕꯗꯤ ꯋꯥꯔꯧꯒꯅꯨ ꯍꯥꯏꯈꯤ꯫ ꯑꯗꯨꯅ ꯍꯌꯦꯡ ꯑꯁꯤ ꯄꯥꯕꯨꯡ ꯏꯃꯥꯒꯤ ꯅꯐꯝꯗ ꯏꯄꯥ ꯏꯆꯥ ꯑꯩꯈꯣꯏ ꯑꯍꯨꯝ ꯆꯠꯇꯨꯅ ꯋꯥꯐꯝ ꯑꯁꯤ ꯇꯥꯟꯅꯔꯨꯁꯤ ꯍꯥꯏꯗꯨꯅ ꯂꯩꯔꯝꯕꯅꯤ꯫ ꯑꯗꯨꯕꯨ ꯍꯧꯖꯤꯛꯇꯤ ꯄꯨꯝꯅꯃꯛꯅ ꯆꯤꯠꯊꯗꯅ ꯂꯦꯡꯕꯤꯔꯛꯄ ꯌꯥꯝꯅ ꯐꯔꯦ꯫ ꯑꯗꯨꯒ ꯑꯃꯅ, ꯏꯆꯥꯅꯨꯄꯤ ꯑꯁꯤꯅ ꯃꯁꯥꯅ ꯌꯥꯅꯤꯡꯗꯕ ꯂꯩꯔꯕꯁꯨ ꯑꯩꯅ ꯃꯥꯕꯨ ꯌꯥꯎ ꯍꯥꯏꯔꯣꯏ꯫ ꯏꯆꯥꯒꯤꯗꯃꯛꯇ ꯃꯔꯨꯞ ꯀꯥꯏꯅꯔꯕꯁꯨ ꯀꯥꯏꯅꯒꯅꯤ ꯍꯥꯏꯔꯛꯈꯤ꯫ ꯋꯥꯐꯝ ꯑꯗꯨꯗ ꯃꯄꯥ ꯃꯃꯥ ꯃꯆꯥꯁꯤꯡ ꯄꯨꯝꯅꯃꯛꯅ ꯂꯥꯏꯅꯤꯡꯊꯧꯅ ꯇꯥꯛꯄꯤꯔꯤꯕ ꯄꯨꯝꯅꯃꯛ ꯅꯅꯥꯏ ꯑꯩꯈꯣꯏ ꯂꯣꯏꯅ ꯌꯥꯖꯔꯦ ꯍꯥꯏꯔꯛꯈꯤ꯫ ꯃꯈꯣꯏꯒꯤ ꯋꯥꯗꯨ ꯇꯥꯔꯒ ꯅꯤꯡꯊꯧꯅ ꯃꯈꯥ ꯇꯥꯔꯛꯈꯤ, "ꯑꯗꯨ ꯑꯣꯏꯔꯕꯗꯤ ꯋꯥꯐꯝ ꯑꯃꯁꯨ ꯍꯥꯏꯒꯦ꯫ ꯅꯈꯣꯏꯅ ꯂꯨꯅ ꯆꯥꯟꯅ ꯊꯝꯖꯔꯝꯕꯤ ꯑꯩꯒꯤ ꯏꯆꯥꯅꯨꯄꯤ ꯇꯤꯂꯣꯇꯃꯥ ꯑꯁꯤꯁꯨ ꯅꯈꯣꯏꯒꯤ ꯅꯆꯥ ꯍꯤꯡꯆꯥꯕꯕꯨ ꯉꯝꯕ ꯑꯁꯤꯗ ꯂꯩꯕꯥꯛꯀꯤ ꯑꯃꯗꯤ ꯀꯣꯅꯨꯡ ꯑꯁꯤ ꯉꯥꯛꯄ ꯉꯝꯒꯗꯕ ꯃꯤꯁꯛꯅꯤ ꯈꯟꯗꯨꯅ ꯑꯩꯅ ꯑꯇꯣꯞꯄ ꯑꯃ ꯄꯤꯔꯔꯣꯏ꯫ ꯏꯆꯥꯅꯨꯄꯤ ꯑꯁꯤ ꯄꯤꯗꯨꯅ ꯂꯩꯕꯥꯛ ꯑꯁꯤꯒꯤ ꯅꯤꯡꯊꯧ ꯑꯣꯏꯔꯁꯅꯨ꯫" ꯃꯈꯣꯏꯒꯤ ꯊꯃꯣꯏꯗ ꯆꯤꯡꯅꯕ ꯌꯥꯎꯔꯤꯕ꯭ꯔꯥ ꯍꯪꯂꯛꯈꯤ꯫ ꯅꯤꯡꯊꯧ ꯑꯗꯨꯒꯤ ꯄꯨꯛꯆꯦꯜ ꯆꯥꯎꯕ, ꯙꯔꯃ ꯂꯩꯕ, ꯃꯈꯣꯏ ꯄꯨꯝꯅꯃꯛꯄꯨ ꯑꯃꯠꯇ ꯑꯣꯏꯅ ꯈꯜꯂꯤꯕ ꯋꯥꯉꯥꯡ ꯑꯗꯨ ꯇꯥꯖꯔꯒ ꯃꯄꯥ ꯃꯃꯥ ꯃꯆꯥꯁꯤꯡ ꯄꯨꯝꯅꯃꯛ ꯄꯦꯜꯂꯗꯨꯅ ꯅꯤꯡꯊꯧꯒꯤ ꯃꯐꯝꯗ ꯈꯨꯔꯨꯝꯖꯔꯛꯈꯤ꯫ ꯅꯤꯡꯊꯧ ꯑꯗꯨꯅ ꯃꯅꯥꯏ ꯊꯥꯗꯨꯅ ꯃꯥꯒꯤ ꯃꯔꯨꯞ ꯗꯁꯨꯄꯇꯤ ꯀꯧꯕ ꯅꯤꯡꯊꯧ ꯑꯗꯨꯗ ꯃꯆꯥ ꯅꯤꯄꯥꯒꯤꯗꯃꯛ ꯑꯩꯒꯤ ꯏꯆꯥꯅꯨꯄꯤ ꯁꯅꯥꯍꯟꯕꯨ ꯂꯨꯍꯣꯡꯂꯒꯅꯤ ꯍꯥꯏꯅꯈꯤꯕ ꯃꯉꯥꯅꯤꯁꯨꯕ ꯅꯨꯃꯤꯠ ꯑꯗꯨꯗ ꯕꯣꯔꯒ ꯀꯣꯟꯅꯅ ꯂꯦꯡꯕꯤꯔꯛꯎ ꯍꯥꯏꯍꯟꯈꯤ꯫ ꯋꯥꯗꯨ ꯇꯥꯕꯗ ꯅꯤꯡꯊꯧ ꯗꯁꯨꯄꯇꯤꯅ ꯅꯨꯡꯉꯥꯏꯕꯒꯤ ꯉꯝꯈꯩ ꯂꯩꯈꯤꯗꯦ꯫ ꯗꯁꯨꯄꯇꯤ ꯀꯧꯕ ꯅꯤꯡꯊꯧꯅ ꯃꯆꯥꯒꯤ ꯃꯃꯧ ꯐꯪꯂꯒꯅꯤ ꯈꯟꯖꯗꯨꯅ ꯌꯥꯝꯅ ꯆꯥꯎꯅ ꯂꯥꯡꯖꯈꯤ꯫ ꯑꯗꯨꯒ ꯃꯅꯕ ꯀꯧꯕ ꯅꯤꯡꯊꯧ ꯑꯗꯨꯅꯁꯨ ꯃꯤꯃꯥꯟꯕꯤꯕꯨ ꯃꯆꯥꯅꯨꯄꯤ ꯑꯍꯟꯅꯤ ꯈꯟꯗꯨꯅ ꯑꯎꯟꯄꯣꯠꯁꯤꯡꯗꯨ ꯆꯥꯝꯃ ꯆꯥꯝꯃꯅ ꯈꯨꯖꯤꯡ ꯑꯣꯏꯗꯨꯅ ꯂꯥꯡꯖꯗꯨꯅ ꯃꯆꯥꯒꯤ ꯃꯃꯤꯡꯕꯨ ꯁꯅꯥꯍꯟ ꯍꯥꯏꯅ ꯀꯧꯕꯤꯗꯨꯅ ꯍꯥꯏꯅꯈꯤꯕ ꯅꯨꯃꯤꯠ ꯑꯗꯨꯗ ꯆꯥꯎꯅ ꯂꯨꯍꯣꯡꯕꯤꯈꯤ꯫ ꯃꯈꯣꯏ ꯂꯨꯍꯣꯡꯂꯕ ꯃꯇꯨꯡꯗ ꯃꯖꯥ ꯏꯕꯦꯝꯃ ꯇꯤꯂꯣꯇꯃꯥꯒ ꯃꯤꯃꯥꯟꯕꯒꯁꯨ ꯑꯃꯨꯛ ꯂꯨꯍꯣꯡꯕꯤꯔꯦ꯫ ꯃꯗꯨꯗ ꯎꯆꯤ ꯑꯗꯨꯅ ꯃꯥꯒꯤ ꯃꯔꯨꯞ ꯃꯤꯃꯥꯟꯕꯒꯤ ꯅꯥꯛꯇ ꯃꯥꯒꯤ ꯃꯔꯨꯞꯅꯤ ꯍꯥꯏꯗꯨꯅ ꯐꯝꯖꯕ ꯑꯗꯨꯗꯤ ꯀꯌꯥꯗ ꯄꯨꯛꯅꯤꯡ ꯅꯨꯡꯁꯤꯕꯒꯤ ꯃꯁꯛꯅꯤ꯫ ꯂꯨꯍꯣꯡꯕ ꯂꯣꯏꯔꯕꯗ ꯃꯀꯨ ꯅꯤꯡꯊꯧꯅ ꯎꯆꯤ ꯑꯗꯨꯒꯤ ꯃꯔꯝꯗ ꯍꯪꯂꯕꯗ, ꯃꯤꯃꯥꯟꯕꯅ ꯃꯀꯨ ꯅꯤꯡꯊꯧꯗ ꯃꯍꯥꯛ ꯑꯩꯒꯤ ꯅꯨꯡꯁꯤꯈ꯭ꯔꯕ ꯃꯔꯨꯞꯅꯤ꯫ ꯃꯥꯒꯤ ꯃꯇꯦꯡꯅ ꯏꯆꯦꯕꯨ ꯐꯪꯖꯔꯛꯄꯅꯤ꯫ ꯃꯍꯥꯛꯄꯨ ꯀꯣꯅꯨꯡ ꯑꯁꯤ ꯉꯥꯛꯅꯕꯒꯤ ꯊꯕꯛ ꯄꯨꯍꯟꯒꯗꯧꯔꯤꯕꯅꯤ ꯍꯥꯏꯔꯛꯈꯤ꯫ ꯃꯤꯃꯥꯟꯕꯒꯤ ꯋꯥꯗꯨ ꯇꯥꯔꯒ ꯃꯀꯨ ꯅꯤꯡꯊꯧꯅ ꯃꯤꯃꯥꯟꯕꯕꯨ ꯑꯃꯨꯛꯀ ꯍꯦꯟꯅ ꯃꯄꯨꯛꯅꯤꯡꯗ ꯊꯥꯒꯠꯄ ꯄꯣꯛꯈꯤ꯫ ꯃꯤꯃꯥꯟꯕꯒꯤ ꯃꯃꯥ ꯑꯗꯨꯅꯁꯨ ꯃꯃꯧ ꯑꯣꯏꯔꯕꯤ ꯔꯥꯖꯀꯨꯃꯥꯔꯤ ꯇꯤꯂꯣꯇꯃꯥꯗ ꯌꯦꯡꯂꯒ ꯑꯁꯨꯝꯅ ꯁꯤꯟꯅꯖꯔꯛꯈꯤ, "ꯏꯕꯦꯝꯃ, ꯅꯍꯥꯛꯅ ꯃꯇꯝ ꯄꯨꯝꯅꯃꯛꯇ ꯎꯆꯤ ꯑꯁꯤꯕꯨ ꯅꯕꯨꯡꯉꯣꯒꯤ ꯃꯔꯨꯞꯅꯤ ꯈꯟꯖꯗꯨꯅ ꯃꯥꯒꯤ ꯁꯔꯨꯛ ꯀꯥꯎꯕ ꯂꯩꯇꯅ ꯅꯕꯨꯡꯉꯣꯒꯤ ꯁꯦꯝꯂꯤꯕ ꯆꯥꯂꯨꯛꯀꯤ ꯃꯅꯥꯛꯇ ꯃꯥꯒꯤꯁꯨ ꯁꯦꯝꯗꯨꯅ ꯃꯈꯣꯏ ꯑꯅꯤ ꯃꯥꯒꯤ ꯃꯥꯒꯤ ꯆꯥꯂꯨꯛꯇ ꯆꯥꯍꯟꯒꯗꯧꯕꯅꯤ꯫ ꯃꯥꯒꯤ ꯁꯔꯨꯛꯇꯤ ꯇꯝꯗꯕ ꯌꯥꯗꯦ꯫ ꯃꯗꯨ ꯀꯥꯎꯊꯣꯛꯇꯨꯅ ꯅꯣꯡꯃ ꯁꯣꯏꯈꯤꯕꯗ ꯃꯍꯥꯛ ꯑꯃꯨꯛ ꯍꯟꯅ ꯎꯕ ꯐꯪꯂꯔꯣꯏ꯫" ꯑꯁꯨꯝ ꯍꯥꯏꯅ ꯌꯥꯝꯅ ꯀꯟꯅ ꯁꯤꯟꯅꯗꯨꯅ ꯃꯈꯣꯏ ꯄꯨꯝꯅꯃꯛ ꯅꯨꯡꯉꯥꯏꯅ ꯄꯥꯟꯃꯤꯟꯅꯈꯤ꯫ ꯃꯇꯥꯡ ꯑꯁ꯭ꯋꯥꯏꯗ ꯋꯥꯔꯤꯁꯤ ꯂꯣꯏꯁꯤꯟꯖꯔꯦ꯫ ꯑꯅꯧꯕ ꯋꯥꯔꯤ ꯑꯃꯗ ꯃꯌꯥꯝꯒ ꯄꯨꯟꯅ ꯑꯃꯨꯛ ꯊꯦꯡꯅꯃꯤꯟꯅꯔꯁꯤ꯫